ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯂꯤꯟꯗꯥ ꯁꯥꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯦꯛꯀ ꯊꯦꯛ ꯅꯧꯒ ꯅꯧ, ꯇꯦꯅꯋꯥ ꯈꯣꯡꯊꯥꯡ ꯊꯥꯡꯗꯨꯅ ꯁꯖꯤ ꯃꯤꯇꯥ ꯄꯨꯗꯨꯅ ꯈꯣꯏꯔꯨꯝ ꯃꯤꯅꯣꯛ ꯅꯣꯛꯇꯨꯅ ꯌꯥꯡꯗꯧ ꯂꯝꯕꯤ ꯑꯗꯨꯗ ꯃꯣꯟꯅ ꯆꯠꯂꯤ ꯃꯥꯂꯩꯌꯥ꯫ ꯃꯀꯣꯛꯇ ꯁꯨꯍꯤ ꯁꯥꯐꯨ, ꯅꯥꯔꯨꯝꯗ ꯁꯝꯖꯤꯔꯩ ꯅꯥꯁꯣꯝ, ꯉꯛꯁꯝꯗ ꯁꯔꯤꯛ ꯄꯔꯦꯡ, ꯃꯟꯖꯨꯅꯔꯕ ꯃꯆꯨ ꯀꯥꯝꯊꯔꯕ ꯐꯤꯔꯣꯜꯗꯨ ꯅꯤꯡꯊꯤꯅ ꯁꯨꯗꯣꯛ ꯆꯥꯝꯊꯣꯛꯇꯨꯅ ꯃꯁꯥ ꯁꯤꯠ ꯅꯥꯟꯅ ꯂꯩꯀꯥꯏ ꯁꯤꯟꯕ ꯊꯨꯡꯅ ꯁꯨꯍꯤ ꯌꯣꯟꯕ ꯆꯠꯂꯤ꯫ ꯁꯪꯒꯥꯏ ꯌꯨꯝꯐꯝ ꯑꯆꯧꯕꯗ ꯆꯪꯗꯨꯅ ꯃꯀꯣꯛꯇꯒꯤ ꯁꯨꯍꯤ ꯁꯥꯐꯨꯗꯨ ꯊꯥꯔꯒ ꯀꯅꯥꯕꯨ ꯇꯥꯅꯕ ꯀꯧꯏ꯫ "ꯑꯣ ꯏꯆꯦ, ꯏꯆꯦ ꯕꯤꯅꯥ ꯁꯈꯤ, ꯑꯩ ꯂꯥꯛꯑꯦ, ꯁꯨꯍꯤ ꯄꯨꯔꯛꯑꯦ, ꯀꯣꯟ ꯑꯃꯇ ꯄꯨꯊꯣꯛꯄꯤꯔꯛꯑꯣ" ꯍꯥꯏꯅ ꯀꯧꯕꯁꯤꯗ ꯑꯉꯥꯡ ꯅꯨꯄꯥ ꯃꯆꯥ ꯑꯃ ꯆꯦꯟꯊꯣꯔꯛꯇꯨꯅ ꯍꯥꯏ, "ꯃꯕꯣꯛ, ꯁꯨꯍꯤ ꯄꯨꯔꯛꯑꯕꯣ? ꯍꯥꯎꯕ꯭ꯔꯥ ꯌꯦꯡꯒꯦ, ꯈꯔ ꯍꯥꯞꯄꯤꯌꯨ" "ꯅꯥꯎꯇꯣꯝꯕ, ꯁꯦ ꯈꯨꯕꯥꯛ ꯇꯤꯡꯊꯣꯛꯑꯣ, ꯃꯕꯣꯛ ꯁꯨꯍꯤ ꯍꯩꯕꯤꯒꯦꯁꯦ" ꯍꯥꯏꯗꯨꯅ ꯃꯈꯨꯕꯥꯛ ꯃꯆꯥꯗꯨꯗ ꯁꯨꯍꯤ ꯁꯥꯐꯨ ꯑꯗꯨꯗꯒꯤ ꯁꯨꯍꯤ ꯈꯖꯤꯛ ꯍꯩꯕꯤ꯫ "ꯍꯥꯎꯏ ꯃꯕꯣꯛ, ꯍꯣꯔꯦꯟ ꯃꯃꯥꯗꯅꯦ ꯆꯨꯍꯤꯒ ꯃꯪꯒ꯭ꯔꯥꯒ ꯍꯩꯉꯥꯟ ꯇꯧꯍꯟꯒꯦ, ꯈꯔ ꯌꯥꯝ ꯄꯤꯔꯝꯃꯨꯀꯣ" "ꯍꯣꯏ ꯄꯤꯊꯣꯛꯀꯦ, ꯑꯗꯨꯗꯤ ꯆꯠꯂꯣ, ꯀꯣꯟ ꯑꯃ ꯂꯧꯊꯣꯛꯂꯨꯔꯣ, ꯑꯗꯨꯒꯅꯦ ꯅꯪꯒꯤ ꯕꯣꯕꯣꯛꯇꯅꯦ ꯃꯕꯣꯛ ꯂꯥꯛꯎꯏ ꯍꯥꯏꯔꯨꯔꯣ, ꯁꯣ" ꯍꯥꯏꯔꯤꯉꯩ ꯀꯩꯅꯥꯍꯜꯁꯨ ꯏꯃꯨꯡꯗꯒꯤ ꯊꯣꯔꯛꯇꯨꯅ ꯍꯥꯏ, "ꯍꯩꯃꯥ, ꯃꯥꯂꯩꯌꯥ, ꯅꯪ ꯂꯥꯛꯂꯤꯕꯣꯏꯔꯦ? ꯏꯆꯦ, ꯏꯁꯨ ꯅꯨꯄꯥꯅ ꯆꯨꯍꯤ ꯑꯃꯨꯛ ꯅꯤꯔꯤꯔꯥ? ꯃꯥꯅ ꯆꯨꯍꯤ ꯄꯥꯝꯖꯕꯁꯤꯗꯤ ꯀꯔꯤ ꯍꯪꯉꯨꯔꯅꯤ? ꯍꯣ ꯂꯩꯔꯝꯃꯨ, ꯏꯆꯦꯅꯦ ꯀꯣꯟ ꯂꯧꯊꯣꯛꯂꯨꯈꯤꯒꯦ, ꯆꯨꯍꯤꯗꯣ ꯈꯔ ꯄꯤꯔꯝꯃꯨ, ꯍꯣꯔꯦꯟ ꯃꯪꯒ꯭ꯔꯥ ꯍꯩꯉꯥꯟ ꯁꯦꯝꯕꯤꯒꯦ" "ꯍꯣꯏ ꯏꯆꯦ, ꯐꯅꯤ, ꯑꯩ ꯂꯩꯖꯔꯝꯒꯦ" ꯍꯥꯏꯗꯨꯅ ꯃꯥꯂꯩꯌꯥ ꯀꯩꯅꯥꯍꯜꯒꯤ ꯆꯨꯍꯤ ꯈꯖꯤꯛ ꯄꯤꯔꯝꯂꯒ ꯌꯨꯝꯊꯣꯡ ꯑꯃꯗ ꯑꯃꯨꯛ ꯆꯪꯂꯛꯏ꯫ "ꯑꯣ ꯈꯨꯔꯥ, ꯑꯩ ꯂꯥꯛꯑꯦ, ꯆꯨꯍꯤ ꯂꯧꯕꯤꯍꯧꯔꯣ, ꯉꯁꯤꯗꯤ ꯆꯨꯍꯤ ꯃꯆꯨꯒꯥꯁꯦ ꯑꯣꯟꯊꯣꯛꯅ ꯐꯖꯈ꯭ꯔꯕ, ꯌꯥꯝꯕ ꯅꯠꯇꯦ, ꯈꯔ ꯂꯧꯕꯤꯍꯧꯔꯣ" ꯃꯌꯥ ꯁꯨꯅ ꯍꯧꯗ꯭ꯔꯕ ꯏꯕꯣꯍꯜꯁꯨ ꯅꯣꯛꯇꯨꯅ ꯈꯨꯝꯂꯛꯏ꯫ "ꯍꯩꯃꯥ, ꯃꯥꯂꯩꯌꯥ, ꯅꯪ ꯂꯥꯛꯂꯕ꯭ꯔꯣ? ꯂꯧꯅꯤ, ꯆꯨꯍꯤ ꯂꯧꯒꯅꯤ, ꯀꯝꯕꯣꯡ ꯍꯩꯉꯥꯟ ꯇꯧꯍꯟꯒꯦ ꯏꯃꯧꯗ, ꯈꯔ ꯍꯦꯛ ꯄꯤꯔꯝꯃꯨ" "ꯍꯣꯏ ꯈꯨꯔꯥ, ꯈꯖꯤꯛꯁꯨ ꯍꯦꯛ ꯍꯥꯞꯇꯣꯛꯀꯦ, ꯅꯪ ꯍꯦꯛ ꯂꯥꯎꯏ ꯉꯁꯤꯗꯤ ꯆꯨꯍꯤꯁꯤ" ꯃꯥꯂꯩꯌꯥ ꯑꯁꯨꯝꯅ ꯆꯨꯍꯤ ꯑꯁꯨꯝ ꯌꯣꯜꯂꯛꯄꯅ ꯑꯃꯨꯗꯣꯟꯒꯤ ꯌꯨꯝꯗ ꯑꯃꯨꯛ ꯆꯪꯂꯛꯂꯝꯃꯤ꯫ "ꯑꯣ ꯇꯥꯗ ꯑꯃꯨꯛ, ꯑꯩ ꯂꯥꯛꯑꯦ, ꯆꯨꯍꯤ ꯂꯧꯕꯤꯍꯧꯔꯣ" ꯃꯥꯂꯩꯌꯥ ꯃꯥꯕꯨ ꯉꯥꯏꯖꯔꯤꯕ ꯑꯃꯨꯗꯣꯟꯗꯤ ꯈꯣꯟꯖꯦꯜ ꯍꯦꯛ ꯇꯥꯕꯒ ꯅꯪꯍꯧꯔꯣꯏꯗ ꯃꯇꯥꯒꯨꯝ ꯏꯃꯨꯡꯗꯒꯤ ꯇꯥꯍꯥꯒ ꯊꯣꯔꯛꯇꯨꯅ ꯍꯥꯏ, "ꯃꯥꯂꯩꯌꯥ, ꯅꯪ ꯂꯥꯛꯑꯦꯗꯅ?" "ꯑꯧ ꯇꯥꯗ, ꯆꯨꯍꯤ ꯂꯧꯕꯤꯍꯧꯔꯣ, ꯉꯁꯤꯗꯤ ꯆꯨꯍꯤꯁꯦ ꯃꯆꯨꯒ ꯌꯥꯝ ꯐꯖꯩꯌꯦ, ꯌꯥꯝ ꯍꯥꯎꯗꯣꯔꯤ ꯄꯣꯠꯅꯤ" "ꯏꯁ, ꯏꯃꯥ ꯏꯄꯦꯝꯃ, ꯆꯨꯍꯤꯗꯒꯤ ꯅꯪꯅ ꯍꯦꯟꯅꯕꯨ ꯐꯖꯩꯗ, ꯍꯩꯃꯥ ꯇꯥꯗꯅ ꯍꯦꯛ ꯉꯥꯡꯊꯣꯔꯛꯄꯁꯤꯃ ꯑꯣꯟꯊꯣꯛꯄ ꯋꯥ ꯉꯥꯛꯇ ꯑꯣꯏꯅ ꯇꯧꯔꯗꯅ, ꯐꯤꯃꯟ ꯁꯦꯠꯄꯤ ꯑꯩꯕꯨ ꯐꯖꯩ ꯀꯥꯏꯗꯅ ꯈꯤꯠ ꯍꯥꯏꯖꯤꯜꯂꯤꯀꯣ" "ꯍꯩꯃꯥ, ꯍꯥꯏꯖꯤꯟꯕ ꯅꯠꯇꯦꯅꯦ ꯃꯥꯂꯩꯌꯥ ꯅꯪꯕꯨ, ꯀꯨꯆꯨꯅꯒ ꯄꯥꯟꯕꯅꯦ, ꯃꯩꯊꯣꯡꯅꯒ ꯁꯨꯃꯠꯌꯥꯏ ꯄꯨꯕꯅꯦ, ꯇꯨꯡꯕꯨꯟꯅꯔꯤꯕꯤ ꯅꯪꯒꯤ ꯁꯝꯕꯨꯜꯗ ꯁꯝꯖꯤꯔꯩ ꯅꯥꯆꯣꯝ ꯑꯃ ꯊꯣꯛ ꯍꯦꯛ ꯊꯦꯠꯆꯤꯜꯂꯒ ꯃꯆꯨ ꯅꯥꯏꯗ꯭ꯔꯕ ꯐꯤꯖꯣꯜ ꯁꯦꯠꯇꯨꯅ ꯅꯪꯅ ꯀꯣꯛꯇ ꯆꯨꯍꯤ ꯆꯐꯨ ꯄꯨꯗꯨꯅ ꯆꯠꯄꯁꯤꯗꯤ ꯅꯆꯤꯟ ꯊꯤ ꯍꯥꯏꯅꯤ, ꯕꯦꯝꯃ, ꯁ꯭ꯋꯔꯒꯒꯤ ꯖꯒꯣꯏ ꯁꯥꯕꯤ ꯃꯦꯅꯀꯥ ꯍꯦꯛ ꯃꯥꯜꯂꯤ" "ꯑꯋꯣꯏꯃꯛꯀꯤꯔ ꯍꯥꯏꯔꯤꯁꯤꯕꯨ ꯇꯥꯗ ꯑꯃꯨꯛ? ꯑꯩꯕꯨ ꯑꯗꯨꯃꯨꯛ ꯍꯦꯛ ꯐꯖꯕ꯭ꯔꯣ?" "ꯐꯖꯩꯕꯨ ꯏꯕꯦꯝꯃ, ꯅꯆꯤꯟ ꯊꯤ ꯍꯥꯏꯅꯤ, ꯑꯁꯦꯡꯃꯛꯀꯤ ꯐꯖꯩ, ꯅꯃꯤꯡꯒ ꯅꯁꯛꯀ ꯆꯞ ꯍꯦꯛ ꯆꯥꯅꯩ ꯅꯪꯁꯦ" "ꯑꯗꯨꯗꯤ ꯇꯥꯗ, ꯃꯦꯅꯀꯥꯅ ꯑꯃꯤꯇ꯭ꯔ ꯂꯌꯥꯝꯗ ꯌꯦꯟꯕꯗꯣ ꯃꯗꯨ ꯇꯥꯔꯦ ꯅꯠꯇ꯭ꯔꯣ ꯑꯩꯅ ꯆꯨꯍꯤ ꯌꯨꯝꯊꯣꯡ ꯈꯨꯗꯤꯡꯒꯤ ꯌꯣꯟꯕ ꯆꯠꯂꯤꯁꯦ?" "ꯍꯣ, ꯃꯥꯅꯤ, ꯃꯗꯨ ꯆꯞ ꯆꯥꯔꯦ, ꯑꯗꯨꯃꯛꯅꯤ ꯍꯥꯏꯕ ꯌꯥꯏꯀꯣ ꯅꯪꯁꯦ" "ꯊꯥꯒꯠꯄꯤꯕꯒꯤ ꯉꯁꯤꯗꯤ ꯆꯨꯍꯤꯁꯦ ꯇꯥꯗꯗ ꯂꯣꯏꯅ ꯄꯤꯊꯣꯛꯂꯝꯂꯒꯦ, ꯑꯗꯣ ꯁꯤꯜꯗꯤ ꯂꯣꯏꯅ ꯄꯤꯌꯨꯀꯣ ꯇꯥꯗ ꯑꯃꯨꯛ." "ꯄꯤꯅꯤ, ꯅꯪꯒꯤ ꯆꯨꯍꯤꯁꯦ ꯌꯥꯎꯗ꯭ꯔꯕꯗꯤ ꯑꯩꯗꯤ ꯅꯣꯡꯃꯇ ꯆꯥꯛ ꯆꯥꯕꯒꯁꯦ ꯌꯥꯗ꯭ꯔꯕꯅꯤꯅꯦ, ꯆꯥꯛ ꯐꯣꯡ ꯁꯥꯕꯗꯨꯗ ꯅꯪꯒꯤ ꯆꯨꯍꯤꯁꯦ ꯖꯣꯔꯣ ꯍꯩꯖꯤꯜꯂꯒ ꯇꯣꯠꯇꯨꯅ ꯅꯪꯕꯨ ꯅꯤꯡꯁꯤꯡ ꯆꯥꯕꯗ ꯑꯃꯨꯗꯣꯟ ꯑꯩꯁꯦ ꯅꯣꯏꯔꯕꯅꯤꯅꯦ, ꯅꯣꯏꯔꯕ" "ꯍꯣꯏ, ꯑꯗꯣ ꯁꯨꯝ ꯋꯥ ꯉꯥꯡꯗꯨꯅ ꯂꯩꯌꯦ ꯇꯥꯗꯁꯦ, ꯀꯣꯟꯗꯣ ꯀꯣꯛ ꯄꯨꯊꯣꯛꯄꯤꯔꯛꯎꯁꯦ, ꯆꯨꯍꯤ ꯄꯤꯔꯝꯂꯒꯦ, ꯑꯩ ꯌꯨꯝꯗ ꯊꯕꯛ ꯃꯌꯥꯝ ꯂꯩꯍꯧꯋꯦ ꯍꯥꯏꯋꯥꯅꯤ" "ꯏꯍꯦ, ꯑꯩꯅꯗꯤ ꯅꯪꯕꯨ ꯆꯠꯍꯟꯅꯤꯡꯗ꯭ꯔꯗꯨꯅ ꯁꯨꯝ ꯋꯥꯔꯤ ꯁꯥꯔꯤ" ꯍꯣꯏ, ꯀꯣꯟ ꯂꯧꯊꯣꯛꯂꯨꯈꯤꯒꯦ, ꯅꯪ ꯂꯩꯔꯝꯃꯨꯀꯣ, ꯁꯦꯜꯁꯨ ꯄꯨꯊꯣꯔꯛꯂꯒꯦ" "ꯑꯧ, ꯂꯧꯊꯣꯛꯄꯤꯔꯣ ꯇꯥꯗ" ꯍꯥꯏꯗꯨꯅ ꯑꯃꯨꯗꯣꯟ ꯏꯃꯨꯡꯗ ꯀꯣꯟ ꯂꯧꯊꯣꯛꯄ ꯆꯪꯈ꯭ꯔꯤꯉꯩ ꯃꯥꯂꯩꯌꯥ ꯅꯣꯛꯂꯝꯕ ꯃꯤꯅꯣꯛ ꯍꯟꯖꯤꯟꯗꯨꯅ ꯋꯥꯈꯜꯗ ꯇꯨꯃꯤꯟ ꯑꯁꯨꯝ ꯈꯜꯂꯤ, "ꯃꯥꯏꯈꯨꯝꯅꯤ ꯑꯩꯅ ꯎꯞꯂꯤꯕ, ꯍꯤꯡꯅꯕꯒꯤ ꯂꯥꯟꯐꯝꯗ ꯂꯝꯕꯤ ꯑꯁꯤꯗ ꯆꯠꯄ ꯇꯥꯕꯅꯤ, ꯑꯩ ꯃꯕꯨꯛ ꯂꯥꯝꯂꯕ ꯏꯆꯥ ꯑꯅꯤꯕꯨ
ꯃꯕꯨꯛ ꯊꯟꯅꯕ ꯍꯣꯠꯅꯕꯗ ꯃꯃꯥ ꯑꯣꯏꯕꯤ ꯑꯩꯅ ꯁꯥꯒꯨꯝꯅ ꯃꯤꯠꯌꯦꯡ ꯆꯨꯝꯗ꯭ꯔꯕ ꯀꯌꯥꯒꯤ ꯃꯈ꯭ꯌꯥꯠꯇ ꯂꯂꯣꯟꯕꯅꯤ ꯍꯥꯏꯅ ꯆꯠꯅꯩ꯫ ꯑꯔꯥꯟꯕꯅꯤ ꯑꯩꯁꯨ ꯈꯪꯗꯕ ꯅꯠꯇꯦ, ꯑꯗꯨꯕꯨ ꯎꯄꯥꯏ ꯂꯩꯇ꯭ꯔꯕꯤ ꯑꯩꯗꯤ ꯏꯆꯥ ꯆꯥꯎꯕ ꯉꯥꯏꯕꯅꯤ꯫ ꯑꯩ ꯑꯁꯨꯝꯅ ꯃꯇꯝ ꯈꯔꯗꯤ ꯂꯩꯈꯤꯕ ꯇꯥꯏ꯫ ꯋꯥꯈꯜ ꯑꯁꯤ ꯈꯟꯗꯨꯅ ꯃꯤꯠꯌꯦꯡ ꯑꯃꯗ ꯋꯥꯈꯜ ꯂꯨꯞꯂꯤꯉꯩ ꯑꯃꯨꯗꯣꯟꯁꯨ ꯃꯈꯨꯠꯇꯨꯅ ꯀꯣꯟ ꯑꯃ ꯄꯥꯏꯗꯨꯅ ꯏꯃꯨꯡꯗꯒꯤ ꯑꯃꯨꯛ ꯊꯣꯔꯛꯇꯨꯅ ꯍꯥꯏ, "ꯍꯣ ꯃꯂꯩꯌꯥꯎ, ꯁꯤꯁꯦ ꯀꯣꯟꯁꯤ ꯂꯩꯔꯦ, ꯆꯐꯨꯗꯨꯃ ꯂꯣꯏꯅ ꯍꯩꯒꯦꯒ ꯍꯩꯖꯤꯜꯂꯝꯃꯨꯁꯦ꯫ ꯅꯪꯒꯤ ꯁꯨꯏꯁꯦ ꯊꯛꯆꯤꯜꯂꯁꯨ ꯑꯣꯛꯄ ꯅꯥꯏꯗꯧ ꯃꯥꯟꯗꯦ." "ꯑꯧ ꯇꯥꯗ, ꯁꯦ ꯂꯣꯏꯅ ꯍꯦꯛ ꯍꯩꯖꯤꯜꯂꯒꯦ, ꯇꯥꯗꯅ ꯂꯣꯏꯅ ꯂꯧꯕꯤꯍꯧꯔꯣ꯫ ꯑꯗꯣ ꯍꯪꯆꯤꯠꯁꯨ ꯑꯃꯨꯛ ꯂꯥꯛꯀꯅꯤ, ꯃꯗꯨꯗꯁꯨ ꯑꯃꯨꯛ ꯂꯧꯕꯤꯌꯨꯀꯣ ꯇꯥꯗ." "ꯂꯧꯗ꯭ꯔꯗꯤꯀꯣ, ꯑꯃꯨꯗꯣꯟꯅꯕꯨ ꯃꯂꯩꯌꯥꯒꯤ ꯁꯨꯍꯤ ꯌꯥꯎꯗꯅ ꯍꯤꯡꯕ ꯉꯝꯃꯦ ꯍꯥꯏꯕ꯭ꯔꯣ? ꯌꯥꯔꯒꯗꯤ ꯅꯪꯁꯦ ꯅꯨꯡꯇꯤꯒꯤꯕꯨ ꯂꯥꯛꯑꯣ ꯍꯥꯏꯔꯤꯅꯦ ꯑꯩꯗꯤ꯫ ꯑꯩ ꯅꯪꯒꯤ ꯁꯨꯍꯤꯗꯣ ꯅꯨꯡꯇꯤꯒꯤ ꯂꯧꯒꯦ." "ꯍꯣ, ꯁꯨꯍꯤ ꯂꯣꯟꯕꯗꯅꯦ ꯃꯇꯝ ꯌꯥꯝ ꯆꯪꯉꯦ ꯇꯥꯗ, ꯑꯩꯅ ꯂꯥꯛꯂꯤꯕꯁꯦ ꯍꯦꯛ ꯂꯣꯟꯕ ꯂꯣꯏꯕꯒꯅꯤ꯫ ꯐꯔꯦ, ꯑꯗꯣ ꯑꯩ ꯉꯁꯤꯒꯤꯗꯤ ꯆꯠꯆꯈ꯭ꯔꯒꯦ, ꯍꯪꯆꯤꯠ ꯑꯃꯨꯛ ꯂꯥꯛꯀꯦ ꯍꯣ ꯇꯥꯗ." ꯑꯁ ꯍꯥꯏ ꯊꯃꯣꯏꯒꯁꯦ ꯈꯣꯏꯊꯣꯛꯅꯔꯦ ꯃꯂꯩꯌꯥ꯫ "ꯑꯗꯣ ꯅꯪꯕꯨ ꯆꯠꯇꯤ ꯆꯠꯍꯟꯅꯤꯡꯈꯤꯗ꯭ꯔꯦꯗꯀꯣ ꯅꯪ ꯇꯥꯗꯗꯤ." "ꯍꯩꯃꯥ, ꯀꯩꯅꯣ ꯁꯨꯝ ꯂꯩꯊꯣꯛꯄ ꯌꯥꯕ꯭ꯔꯣ? ꯊꯕꯛ ꯂꯩꯍꯧꯋꯤ, ꯍꯪꯆꯤꯠ ꯑꯃꯨꯛ ꯂꯥꯛꯆꯒꯦ, ꯉꯁꯤꯒꯤꯗꯤ ꯆꯠꯂꯦꯀꯣ." ꯍꯥꯏꯔꯝꯂꯒ ꯃꯂꯩꯌꯥ ꯆꯠꯈ꯭ꯔꯕꯗ ꯑꯃꯨꯗꯣꯟ ꯃꯗꯣꯝ ꯁꯣꯜꯍꯧꯏ꯫ "ꯍꯩꯃꯥ ꯆꯠꯈ꯭ꯔꯦꯅꯦꯁꯦ꯫ ꯑꯁ ꯃꯂꯩꯌꯥ ꯏꯕꯦꯝꯃ, ꯅꯪꯒ ꯋꯥꯔꯤ ꯉꯥꯏꯍꯥꯛꯇꯕꯨ ꯁꯥꯟꯅꯖꯔꯕꯗꯤ ꯈꯟꯅ ꯑꯩꯅ ꯁꯨꯍꯤ ꯂꯧꯔꯤꯕꯁꯦ ꯌꯥꯝꯅ ꯌꯥꯝꯃꯦꯀꯣ꯫ ꯑꯩꯒꯤ ꯅꯨꯄꯤ ꯑꯣꯏꯅꯤꯡꯈ꯭ꯔꯦꯗꯀꯣ ꯅꯪꯁꯦ꯫ ꯑꯣ, ꯆꯥꯛꯆꯩꯗ ꯁꯩꯗ." ꯍꯥꯏꯗꯨꯅ ꯑꯃꯨꯗꯣꯟꯅ ꯆꯨꯍꯤ ꯀꯣꯟ ꯑꯗꯨ ꯄꯥꯏꯗꯨꯅ ꯅꯤꯡꯒꯥꯡ ꯐꯝꯗꯨꯅ ꯃꯂꯩꯌꯥ ꯆꯠꯈꯤꯕ ꯌꯦꯡꯂꯤꯉꯩ ꯌꯨꯝꯊꯪꯅꯕꯒꯤ ꯃꯤꯋꯥ ꯉꯥꯡꯒꯟꯕꯤ ꯊꯒꯣꯏ ꯑꯃꯗꯤ ꯏꯕꯦꯍꯥꯏꯕꯤ ꯃꯅꯤ ꯃꯃꯨ ꯑꯅꯤꯅ ꯑꯁꯨꯝꯅ ꯉꯥꯡꯅꯩ꯫ "ꯏꯁ, ꯍꯔꯦ ꯇꯧꯔꯤꯁꯤ ꯌꯦꯡꯉꯨꯅꯤꯁꯦ, ꯇꯨꯀꯠꯆꯗ꯭ꯔꯥ? ꯏꯃꯥꯏꯄꯦꯝꯃ, ꯁꯨꯍꯤ ꯌꯣꯜꯂꯤꯕ꯭ꯔꯥ ꯏꯔꯥꯡ ꯌꯣꯜꯂꯤꯕ꯭ꯔꯥ ꯈꯪꯗꯦ, ꯑꯣꯔꯦ ꯑꯩꯅꯦ ꯏꯃꯤꯠꯁꯦ ꯅꯥꯕꯅ ꯑꯩꯈꯣꯏ ꯂꯩꯀꯥꯏꯁꯦ ꯁꯤꯒꯨꯝꯕ ꯃꯤꯁꯨ ꯂꯩꯔꯕꯅꯤꯅꯦꯀꯣ, ꯂꯩꯔꯕ꯫ ꯏꯅꯦꯝꯄꯣꯛ, ꯃꯁꯤꯒꯤ ꯁꯨꯍꯤ ꯌꯣꯟꯕꯤ ꯃꯂꯩꯌꯥ ꯍꯥꯏꯕꯤ ꯏꯔꯥꯡ ꯄꯨꯕꯤꯁꯦ ꯃꯁꯤ ꯋꯥꯔꯛꯇ꯭ꯔꯗꯤ ꯌꯥꯔꯔꯣꯏ꯫ ꯌꯥꯝ ꯀꯥ ꯍꯦꯜꯂꯦ ꯃꯥꯅ ꯇꯧꯔꯤꯁꯦ, ꯃꯥꯕꯨ ꯑꯃꯨꯛꯇꯪ ꯃꯔꯨ ꯀꯣꯛꯅꯤꯡꯉꯦ ꯑꯩꯗꯤ." "ꯑꯁ, ꯑꯌꯣ, ꯍꯦ ꯃꯧ ꯍꯤꯡꯆꯥꯕꯤ, ꯋꯥ ꯉꯥꯡꯕꯕꯨ ꯑꯩꯉꯣꯟꯗ ꯅꯈꯨꯅꯤꯡꯗꯨꯅ ꯁꯨꯝ ꯊꯤꯟ ꯉꯥꯡꯂꯤꯕꯗꯨꯕꯨ ꯀꯔꯤꯒꯤꯅꯣ? ꯅꯥꯌꯦ ꯇꯤꯂꯥꯏꯈꯣꯝꯕꯤ ꯃꯥꯟꯕꯤ ꯅꯪꯕꯣ." "ꯍꯣ, ꯈꯪꯉꯦ, ꯑꯩ ꯅꯪꯅ ꯍꯥꯏꯗ꯭ꯔꯁꯨ ꯅꯪꯁꯨ ꯂꯩꯀꯥꯏꯗ ꯄꯥꯎꯁꯦ ꯃꯆꯨ ꯍꯥꯏꯐꯦꯠ ꯊꯥꯛꯂꯒ ꯁꯟꯗꯣꯛꯎ, ꯑꯩꯁꯨ ꯁꯟꯗꯣꯛꯀꯦ꯫ ꯑꯗꯨꯒ ꯅꯪꯒꯤ ꯍꯦꯟꯖꯟꯕꯤꯗꯨꯗꯤ ꯇꯧꯅꯨ, ꯃꯤꯅꯅꯦ ꯊꯥꯖꯔꯣꯏ ꯈꯪꯂꯕ꯭ꯔꯥ? ꯑꯗꯨꯗꯤ ꯃꯂꯩꯌꯥ ꯃꯔꯨꯗꯨꯝ ꯀꯣꯛꯂꯅꯤ." "ꯍꯣꯏ, ꯁꯟꯗꯣꯛꯀꯦ꯫ ꯀꯔꯝ ꯀꯥꯟꯗꯒꯤ ꯁꯟꯗꯣꯛꯄ ꯍꯧꯁꯤꯒꯦ ꯏꯅꯦꯝꯄꯣꯛ? ꯑꯗꯨꯗꯤ ꯍꯧꯖꯤꯛꯇꯒꯤ ꯍꯦꯛꯇ ꯁꯟꯗꯣꯛꯄ ꯍꯧꯔꯗꯧꯅꯤ꯫ ꯄꯥꯎ ꯍꯥꯏꯁꯤꯗꯤꯅꯦ ꯁꯥꯔꯤꯉꯩꯗ ꯇꯝꯍꯧꯒꯗꯕ, ꯏꯪꯂꯀꯥꯟꯗ ꯇꯝꯕꯗꯤ ꯃꯤꯅ ꯇꯥꯅꯤꯡꯗꯕꯅꯤꯀꯣ꯫ ꯄꯥꯎ ꯁꯟꯗꯣꯛꯄ ꯍꯧꯔꯁꯤ ꯏꯅꯤꯃꯨꯛ ꯆꯪꯗꯅ." "ꯍꯣꯏ ꯏꯅꯦꯝꯄꯣꯛ, ꯑꯗꯨꯗꯤ ꯑꯩꯅ ꯃꯈꯥ ꯂꯩꯀꯥꯏꯗ ꯁꯟꯗꯣꯛꯂꯨꯔꯒꯦ ꯏꯅꯦꯝꯄꯣꯛ, ꯏꯅꯦꯝꯄꯣꯛꯅ ꯑꯋꯥꯡ ꯂꯩꯀꯥꯏꯗ ꯁꯟꯗꯣꯛꯄꯤꯔꯣ." "ꯑꯧ ꯌꯥꯏꯌꯦ, ꯆꯠꯁꯤ, ꯊꯦꯡꯈꯤꯅꯤ." ꯍꯥꯏꯗꯨꯅ ꯊꯒꯣꯏ ꯑꯃꯗꯤ ꯏꯕꯦꯍꯥꯏꯕꯤ ꯃꯊꯧ ꯑꯃꯒꯨꯝꯅ ꯃꯂꯩꯌꯥꯒꯤ ꯐꯠꯇꯕ ꯄꯥꯎ ꯀꯌꯥ ꯁꯟꯗꯣꯛꯄ ꯆꯠꯈꯤꯔꯝꯃꯤ꯫ ꯑꯁꯨꯝꯅ ꯅꯨꯃꯤꯠ ꯑꯁꯤꯅ ꯍꯧꯈ꯭ꯔꯕꯗ ꯃꯊꯪꯒꯤ ꯅꯨꯃꯤꯠꯅꯤ꯫ ꯑꯃꯨꯗꯣꯟꯒꯤ ꯑꯃꯠꯇ ꯄꯣꯛꯆꯕꯤ ꯃꯆꯥ ꯅꯤꯡꯉꯣꯜ ꯇꯝꯅ ꯃꯥꯒꯤ ꯅꯨꯡꯁꯤꯖꯕ ꯂꯣꯌꯥꯒ ꯎꯅꯗꯨꯅ ꯋꯥꯔꯤ ꯁꯥꯔꯤ꯫ "ꯇꯥ ꯂꯣꯌꯥ, ꯅꯍꯥꯟ ꯊꯥꯕꯜ ꯆꯣꯡꯐꯝꯗ ꯅꯨꯄꯥ ꯑꯃꯅ ꯅꯨꯄꯤ ꯑꯃꯒꯤ ꯃꯃꯥꯏꯗ ꯈꯨꯄꯥꯛꯅ ꯊꯥꯔꯤꯗꯨ ꯀꯩꯒꯤꯅோ? ꯑꯩꯗꯤ ꯂꯥꯞꯅ ꯂꯩꯕꯅꯤꯅ ꯃꯣꯏꯒꯤ ꯋꯥꯔꯤ ꯈꯪꯍꯧꯗ꯭ꯔꯦ꯫ ꯑꯗꯩꯗꯤ ꯃꯤ ꯈꯠꯅꯔꯛꯄꯗꯨꯗ ꯇꯟꯗꯅ ꯑꯩꯗꯤ ꯌꯨꯝꯗ ꯑꯗꯨꯝ ꯍꯜꯂꯦ꯫ ꯃꯔꯝꯕꯨ ꯀꯩꯒꯤꯅꯤ ꯍꯥꯏꯒꯦ?" "ꯑꯁ, ꯑꯇꯩꯒꯤ ꯅꯠꯇꯦꯗ, ꯈꯝꯕꯜ ꯌꯥꯝ ꯆꯥꯎꯖꯕꯖꯥꯠꯅꯤ ꯅꯨꯄꯥ ꯑꯃ, ꯑꯗ ꯃꯥꯒꯤ ꯅꯨꯄꯤꯗꯣ ꯑꯇꯣꯞꯄ ꯅꯨꯄꯥꯅ ꯃꯈꯨꯠ ꯄꯥꯏꯔꯦꯅ ꯐꯨꯅꯔꯛꯏꯅꯤ." "ꯍꯩꯃꯥ, ꯀꯩꯅꯣ ꯑꯗꯨꯗꯤ ꯀꯔꯤ ꯋꯥꯅꯣ? ꯊꯥꯕꯜ ꯆꯣꯡꯕꯁꯤꯕꯨ ꯈꯨꯠꯀ ꯄꯥꯏꯅꯗꯨꯅ ꯆꯣꯡꯗ꯭ꯔꯕꯗꯤ ꯈꯣꯡꯗ ꯄꯥꯏꯔꯒ ꯆꯣꯡꯉꯣ ꯍꯥꯏꯔꯣ ꯃꯥꯏ ꯅꯨꯄꯥꯗꯨꯅ ꯍꯥꯏꯁꯤꯕꯣ?" "ꯍꯣꯏ, ꯑꯗꯨꯃꯥꯏꯅ ꯍꯥꯏꯅꯤꯡꯂꯤ ꯑꯣꯏꯔꯤꯅꯤ꯫ ꯅꯠꯇꯦ, ꯃꯤ ꯍꯥꯏꯁꯦ ꯃꯈꯨꯠ ꯑꯅꯤ ꯄꯥꯜꯂꯦ, ꯃꯈꯨꯠ ꯅꯥꯝꯃꯅ ꯅꯨꯄꯥ ꯑꯃꯅ ꯄꯥꯏꯔꯦ, ꯑꯗꯨꯗꯤ ꯂꯦꯝꯍꯧꯔꯤꯕ ꯈꯨꯠꯇꯣ ꯑꯇꯣꯞꯄ ꯅꯨꯄꯥ ꯑꯃꯅ ꯄꯥꯏꯕ ꯍꯥꯏꯕꯁꯤ ꯃꯁꯥꯅ ꯇꯥꯕꯅꯤ꯫ ꯅꯠꯇꯦ, ꯅꯨꯄꯤꯗꯨꯒꯤ ꯃꯈꯨꯠ ꯑꯅꯤꯃꯛ ꯄꯥꯏꯔꯒ ꯆꯣꯡꯒꯦ ꯍꯥꯏꯔ ꯈꯪꯗꯦ ꯃꯥꯅ ꯍꯥꯏꯔꯤꯗꯣ, ꯀꯣꯛꯆꯥꯛ꯫ ꯃꯈꯨꯠ ꯑꯅꯤꯃꯛ ꯃꯥꯅ ꯄꯥꯏꯈ꯭ꯔꯗꯤ ꯃꯣꯏ ꯑꯅꯤꯒꯤ ꯑꯣꯏꯕ ꯇꯣꯉꯥꯟꯕ ꯊꯥꯕꯜ ꯑꯃ ꯁꯤꯟꯖꯔꯅꯤ, ꯑꯗꯨꯅ ꯐꯔꯦ, ꯃꯌꯥꯝ ꯃꯔꯛꯇ ꯇꯤꯟꯗꯕꯤꯗ." "ꯑꯣ, ꯑꯗꯨꯅꯤ ꯃꯔꯝ ꯍꯥꯏꯕꯨ ꯑꯇꯩꯒꯤ ꯅꯠꯇꯦ, ꯅꯨꯄꯤꯗꯨꯒꯤ ꯃꯈꯨꯠ ꯅꯥꯝꯃ ꯅꯨꯄꯥ ꯑꯇꯣꯞꯄꯅ ꯄꯥꯏꯔꯨꯕꯤ ꯐꯨꯅꯔꯤꯅꯤ." "ꯅꯨꯄꯥ ꯅꯈꯣꯏꯁꯦ ꯈꯝꯕꯜꯗꯤ ꯌꯥꯝ ꯆꯥꯎꯖꯕ ꯖꯥꯠꯅꯤꯀꯣ, ꯅꯪꯉꯣꯟꯗꯒꯤ ꯍꯧꯔꯒ." "ꯑꯩꯕꯨ ꯑꯃꯨꯛ ꯀꯣꯠꯁꯤꯟꯕꯤꯔꯤꯁꯤꯅ ꯀꯔꯤꯒꯤ?" "ꯑꯣ, ꯆꯥꯎꯕ ꯆꯥꯎꯗꯕ꯭ꯔꯅꯦ ꯍꯥꯏꯔꯤꯁꯤꯕꯣ ꯅꯨꯄꯥ ꯅꯪꯕꯣ?" "ꯍꯣꯏ, ꯆꯥꯎꯕꯗꯤ ꯆꯥꯎꯏ, ꯑꯗꯣ ꯊꯥꯕꯜ ꯆꯣꯡꯃꯤꯟꯅꯕꯗꯗꯤ ꯑꯩ ꯑꯗꯨꯝꯕ ꯋꯥꯈꯜ ꯑꯄꯤꯛꯄꯗꯤ ꯈꯟꯈꯤꯗꯦ꯫ ꯑꯗꯣ ꯅꯪ ꯅꯨꯄꯥ ꯑꯇꯣꯞꯄ ꯀꯣꯏꯅꯕꯗꯤ ꯌꯥꯔꯣꯏ,
ꯑꯩꯅ ꯅꯪ ꯑꯣꯏꯅ ꯐꯨꯗꯠꯀꯅꯤ ꯀꯔꯤ ꯅꯪꯅ ꯂꯩꯁꯥꯕꯤ ꯑꯩꯕꯨ ꯐꯨꯗꯣꯏꯕ ꯐꯨꯗꯣꯏꯅꯤ ꯑꯗꯨꯁꯨ ꯆꯩꯅ ꯇꯥꯅꯤꯡꯗꯦꯕꯀꯣ ꯃꯁꯥ ꯁꯣꯟꯕ ꯃꯤꯗ ꯈꯨꯠ ꯊꯥꯕ ꯐꯠꯇꯤꯒꯤ ꯂꯥꯏꯅ ꯁꯥꯎꯕꯅꯤ ꯏꯁ ꯀꯤꯁꯨ ꯀꯤꯔꯤ ꯃꯥꯜꯂꯦ ꯍꯣꯏ ꯏꯕꯦꯝꯃ ꯅꯨꯡꯁꯤꯕꯤ ꯐꯥꯒꯤ ꯇꯧꯖꯕꯅꯦ ꯑꯩꯅ ꯅꯪꯕꯨ ꯀꯃꯥꯏꯅ ꯐꯨꯗꯣꯏꯅꯣ ꯅꯪꯁꯦ ꯑꯩꯒꯤ ꯏꯆꯥꯅꯨꯄꯤꯒꯨꯝ ꯅꯨꯡꯁꯤꯖꯔꯤꯉꯩꯗꯤ ꯑꯗꯣ ꯅꯪꯅ ꯑꯩꯒꯤ ꯑꯣꯏꯔꯝꯕꯩ ꯋꯥꯅꯤ ꯀꯩꯅꯣ ꯏꯆꯥꯅꯨꯄꯤꯗꯧꯅ ꯅꯨꯡꯁꯤ ꯍꯥꯏꯁꯤꯕꯣ ꯑꯩ ꯋꯥꯈꯜ ꯇꯥꯗ꯭ꯔꯦ ꯑꯁ ꯌꯥꯝ ꯅꯨꯡꯁꯤ ꯍꯥꯏꯕꯅꯤ ꯄ꯭ꯔꯃꯥꯟꯒꯤ ꯋꯥꯅꯤ ꯑꯄꯪꯕꯤꯁꯤꯗꯤ ꯀꯣꯛ ꯂꯧꯁꯤꯟꯕ ꯍꯩꯈꯤꯗ꯭ꯔꯕ ꯑꯁ ꯑꯗꯨꯕꯨ ꯃꯌꯥꯝ ꯅꯨꯡꯁꯤ ꯍꯥꯏꯔꯒ ꯂꯣꯏꯔꯦ ꯅꯆꯥꯅꯨꯄꯤꯒꯨꯝ ꯅꯨꯡꯁꯤ ꯍꯥꯏꯗꯨꯗꯤ ꯀꯩ ꯆꯥꯟꯅꯔꯤꯒꯦ ꯎꯆꯥꯔꯣꯟ ꯑꯃ ꯁꯣꯏꯗ꯭ꯔꯣ ꯄ꯭ꯔꯃꯥꯟ ꯄꯟꯊꯩꯗꯣ ꯌꯥꯝ ꯄꯛꯆꯗ꯭ꯔꯦ ꯀꯩꯅꯣ ꯃꯤ ꯁꯣꯏꯔꯤ ꯍꯣꯏꯁꯦ ꯃꯁꯤ ꯋꯥꯁꯤ ꯇꯣꯛꯑꯁꯦ ꯑꯗꯣ ꯑꯩꯁꯦ ꯅꯪꯉꯣꯟꯗ ꯄꯥꯎ ꯑꯃ ꯇꯝꯒꯦ ꯇꯧꯕꯅꯤ ꯍꯣꯏ ꯇꯥꯃꯣ ꯀꯩ ꯄꯥꯎꯅꯣ ꯇꯥꯂꯣꯌꯥ ꯑꯩꯕꯨ ꯄꯥꯎꯁꯦ ꯍꯥꯏꯗꯤ ꯍꯥꯏꯅꯤꯡꯗꯕꯅꯤ ꯍꯩꯃꯥ ꯀꯩ ꯄꯥꯎꯅꯣ ꯑꯗꯨꯝ ꯍꯥꯏꯌꯨ ꯀꯩꯗꯧꯔꯒꯦ ꯀꯩꯒꯤ ꯍꯥꯏꯅꯤꯡꯗ꯭ꯔꯤꯅꯣ ꯁꯨꯝ ꯅꯣꯏ ꯄꯥꯕꯒꯤ ꯃꯇꯥꯡꯗꯅꯤ ꯇꯝꯅ ꯄꯥꯕꯒꯤ ꯀꯔꯤ ꯄꯥꯎꯅꯣ ꯑꯁ ꯇꯥꯂꯣꯌꯥ ꯁꯠ ꯍꯥꯏꯌꯨꯄꯥ ꯑꯩ ꯈꯪꯅꯤꯡꯉꯤ ꯃꯤꯅ ꯁꯨꯝ ꯉꯥꯡꯅꯔꯤꯕ ꯅꯣꯏ ꯄꯥꯕꯗꯣ ꯁꯨꯍꯤ ꯌꯣꯟꯕꯤ ꯃꯧ ꯅꯍꯥꯝꯃꯒ ꯀꯔꯤꯅꯣ ꯌꯥꯝ ꯍꯥꯏꯅꯩ ꯍꯥ ꯀꯩꯅꯣ ꯍꯥꯏꯁꯤꯕꯣ ꯃꯗꯨꯗꯤ ꯀꯅꯥꯅ ꯍꯥꯏꯔꯤꯕ ꯃꯤ ꯂꯣꯏ ꯉꯥꯡꯅꯩꯗ ꯑꯩꯈꯣꯏ ꯏꯇꯥꯎꯈꯩꯅ ꯃꯣꯏꯒꯤ ꯏꯃꯥ ꯍꯣꯏꯅ ꯋꯥꯔꯤ ꯁꯥꯕ ꯇꯥꯕꯗꯒꯤ ꯑꯩꯉꯣꯟꯗ ꯇꯝꯂꯛꯄꯅꯤ ꯑꯗꯨꯅꯤ ꯑꯩꯁꯨ ꯅꯪꯉꯣꯟꯗ ꯍꯥꯏꯔꯤꯁꯤ ꯃꯗꯨ ꯑꯩꯗꯤ ꯊꯥꯖꯗꯦ ꯃꯤꯗ ꯄꯪꯍꯥꯏ ꯍꯥꯏꯕ ꯑꯣꯏꯔꯤꯅꯤ ꯑꯩ ꯊꯥꯖꯕ ꯉꯝꯗꯦ ꯁꯨꯍꯤ ꯌꯣꯟꯕꯤꯗꯨꯒꯤ ꯃꯃꯤꯡꯗꯨꯕꯨ ꯃꯂꯌꯥ ꯍꯥꯏꯕ ꯃꯂꯌꯥꯒ ꯅꯣꯏ ꯄꯥꯕꯒ ꯀꯣꯏꯅꯩ ꯍꯥꯏꯅꯦ ꯇꯝꯅ ꯇꯥꯂꯣꯌꯥ ꯅꯪꯒꯤꯗꯣ ꯑꯩꯕꯨ ꯎꯁꯤꯠꯇꯕ ꯃꯥꯜꯂꯦ ꯅꯪ ꯍꯟꯈ꯭ꯔꯣ ꯆꯠ ꯑꯩꯁꯨ ꯆꯠꯈ꯭ꯔꯒꯦ ꯀꯩꯅꯣ ꯇꯝꯅ ꯅꯪ ꯁꯥꯎꯈꯤꯅꯨ ꯇꯞꯊꯈꯣꯁꯦ ꯑꯩꯗꯤ ꯃꯤꯅ ꯉꯥꯡꯅꯕꯗꯣ ꯆꯨꯝꯅ ꯁꯨꯝ ꯄꯥꯎ ꯇꯝꯕꯩ ꯋꯥꯅꯤ ꯅꯪꯅ ꯑꯩꯉꯣꯟꯗ ꯁꯥꯎꯔꯤꯗꯨꯕꯨ ꯆꯨꯝꯂꯤꯕ꯭ꯔꯣ ꯁꯤ ꯑꯝꯇ ꯁꯥꯎꯈꯤꯅꯣꯕ ꯃꯤ ꯃꯃꯤꯅ ꯎꯕ ꯌꯥꯎꯋꯤ ꯍꯥꯏꯌꯦꯃꯤ ꯇꯥꯂꯣꯌꯥ ꯑꯗꯨꯗꯤ ꯑꯩ ꯋꯥꯐꯝꯁꯦ ꯏꯃꯥꯗ ꯑꯃꯨꯛꯇ ꯍꯥꯏꯔꯨꯈꯤꯒꯦ ꯀꯔꯤꯒꯨꯝꯕ ꯑꯁꯨꯝ ꯑꯣꯏꯔꯝꯂꯕꯗꯤ ꯑꯩꯒꯤ ꯄꯥꯕꯕꯨꯁꯨ ꯑꯩꯅ ꯋꯥꯔꯛꯀꯅꯤ ꯍꯦꯔꯥ ꯃꯤꯅ ꯍꯦꯟꯖꯤꯟꯅ ꯄꯪꯍꯥꯏ ꯍꯥꯏꯕꯁꯨ ꯑꯣꯏꯔꯝꯕ ꯌꯥꯏꯗ ꯅꯪ ꯃꯗꯨꯗ ꯋꯥꯈꯜ ꯍꯦꯟꯖꯤꯟꯕ ꯈꯜꯂꯨꯅꯨꯗ ꯑꯩ ꯌꯨꯝꯗ ꯍꯟꯈ꯭ꯔꯒꯦ ꯇꯥꯂꯣꯌꯥꯁꯨ ꯍꯟꯅꯕ ꯇꯧꯕꯤꯔꯣ ꯑꯁ ꯑꯩꯅꯦ ꯑꯥꯎꯒꯁꯦ ꯑꯔꯦꯝꯕꯩ ꯇꯝꯖꯔꯣꯏ ꯑꯁꯦꯡꯕ ꯅꯪꯅ ꯑꯗꯨꯛ ꯐꯤꯡꯂꯤꯗꯨꯕꯨ ꯀꯩꯒꯤꯅꯣ ꯇꯞꯅ ꯈꯟꯅꯁꯤ ꯍꯥꯏꯔꯒ ꯑꯩꯅꯦ ꯍꯥꯏꯅꯤꯡꯗꯕꯅꯤ ꯄꯥꯎꯁꯤ ꯅꯉꯣꯟꯗ ꯍꯣꯏ ꯑꯩ ꯏꯃꯥꯗ ꯇꯞꯅ ꯍꯥꯏꯔꯒꯦꯕ ꯑꯗꯣ ꯑꯩꯈꯣꯏꯅ ꯋꯥꯔꯤ ꯁꯥꯔꯤꯁꯦ ꯀꯨꯏꯔꯦ ꯉꯁꯥꯏꯗꯒꯤꯅꯤ ꯍꯌꯦꯡ ꯑꯃꯨꯛ ꯎꯅꯔꯁꯦꯕ ꯉꯁꯤꯗꯤ ꯀꯥꯏꯅꯔꯁꯤ ꯇꯜꯂꯦ ꯀꯥꯏꯅꯅꯤꯡꯗꯦ ꯑꯩꯗꯤ ꯅꯪꯒ ꯀꯔꯤꯒꯨꯝꯕ ꯄꯥꯕꯒꯤ ꯋꯥꯐꯝꯁꯤꯅ ꯆꯨꯝꯂꯝꯂꯕꯗꯤ ꯑꯩ ꯅꯪꯉꯣꯟda ꯆꯦꯜꯂꯗꯣꯏꯅꯦ ꯇꯥꯂꯣꯌꯥ ꯀꯩꯅꯣ ꯍꯥꯏꯁꯤꯕ ꯑꯗꯨꯗꯤ ꯅꯣꯏ ꯄꯥꯕꯗꯣ ꯅꯨꯄꯤ ꯑꯁꯤꯒꯤ ꯀꯣꯏꯔꯝꯃꯗꯤ ꯑꯩꯗꯤ ꯅꯨꯡꯉꯥꯏꯅ ꯁꯤꯔꯅꯤ ꯁꯦꯡ ꯌꯥꯔꯦ ꯋꯥꯊꯤ ꯉꯥꯡꯒꯅꯨ ꯑꯩ ꯆꯠꯂꯦ ꯑꯗꯨꯗꯤ ꯍꯌꯦꯡ ꯎꯅꯁꯤꯀꯣ ꯀꯥꯎꯅꯤ ꯑꯁꯤ ꯍꯥꯏꯅꯗꯨꯅ ꯇꯝꯅ ꯃꯥꯒꯤ ꯃꯌꯨꯝꯗ ꯄ꯭ꯔꯞ ꯍꯜꯂꯛꯏ ꯇꯍꯥ ꯃꯃꯥ ꯇꯥꯊꯣꯠꯄꯨ ꯀꯣꯏꯊꯤ ꯊꯤꯗꯨꯅ ꯑꯃꯨꯛꯁꯨ ꯀꯧꯏ ꯏꯃꯥ ꯀꯥꯏꯗ ꯂꯩꯒꯦ ꯅꯪꯕꯣ ꯇꯥꯊꯣꯠꯁꯨ ꯃꯅꯤꯡꯗꯒꯤ ꯃꯈꯨꯠ ꯃꯁꯥ ꯍꯥꯝꯂꯨꯔꯒ ꯆꯪꯉꯛꯇꯨꯅ ꯈꯨꯝꯃꯤ ꯍꯥꯏ ꯕꯦꯝꯃ ꯏꯃꯥꯁꯤꯗ ꯂꯩꯌꯦ ꯀꯔꯤꯅꯣ ꯅꯪꯅ ꯗꯨꯛ ꯀꯟꯅ ꯀꯧꯔꯤꯕꯗꯨꯕꯣ ꯃꯃꯥ ꯎꯕꯗ ꯇꯝꯅ ꯄꯥꯈꯠꯅ ꯆꯪꯁꯤꯟꯗꯨꯅ ꯍꯥꯏ ꯏꯃꯥ ꯅꯪ ꯄꯥꯕꯒꯤ ꯄꯥꯎ ꯑꯃ ꯇꯥꯔꯕ꯭ꯔꯥ ꯃꯤ ꯃꯌꯥꯝꯅ ꯉꯥꯡꯅꯔꯤꯁꯦ ꯆꯨꯝꯂꯕ꯭ꯔꯥ ꯏꯃꯥ ꯀꯩꯁꯨ ꯈꯪꯖꯗꯕ ꯇꯥꯊꯣꯠꯇꯤ ꯃꯆꯥꯅꯨꯄꯤꯒꯤ ꯃꯇꯧꯗ ꯏꯄꯥ ꯄꯥꯈꯠꯂꯤ ꯀꯔꯤꯅꯣ ꯅꯄꯥ ꯀꯩꯗꯧꯔꯦ ꯁꯟ ꯒꯥꯔꯤꯅ ꯇꯛꯂꯕ꯭ꯔꯣ ꯅꯠꯇꯦ ꯃꯥꯕꯨ ꯍꯋꯥꯏꯖꯥꯔ ꯃꯍꯤ ꯊꯛꯀꯅꯤꯗꯅ ꯊꯣꯛꯈꯤꯕꯅꯤ ꯍꯋꯥꯏ ꯃꯍꯤ ꯊꯛꯄꯗ ꯍꯥꯗꯅꯒ ꯁꯤꯔꯕ꯭ꯔꯥ ꯃꯤ ꯑꯁ ꯑꯩ ꯂꯣꯏꯔꯦ ꯏꯃꯥꯗꯤ ꯃꯥꯡꯖꯔꯦꯗꯅ ꯏꯃꯥꯒꯤ ꯏꯕꯦꯝꯃ ꯑꯁ ꯏꯃꯥ ꯑꯝꯇ ꯅꯠꯇꯦ ꯃꯤꯅ ꯍꯥꯏꯁꯦ ꯍꯥꯟꯅ ꯇꯥꯈꯣꯕ ꯀꯔꯤꯅꯣ ꯑꯗꯨꯗꯤ ꯁꯠ ꯍꯥꯏꯌꯣ ꯃꯤ ꯏꯕꯦꯝꯃ ꯅꯪꯕꯣ ꯄꯥꯕꯗꯣ ꯏꯃꯥ ꯁꯨꯍꯤ ꯌꯣꯟꯕꯤ ꯏꯅꯦ ꯃꯂꯌꯥꯒ ꯃꯔꯤ ꯂꯩꯅꯩ ꯍꯥꯏꯅ ꯈꯨꯜꯁꯤꯟ ꯃꯇꯨꯡꯗ ꯉꯥꯡꯅꯔꯦ ꯍꯥꯏꯌꯦ ꯏꯃꯥ ꯀꯔꯤ ꯍꯥꯏꯕ ꯃꯂꯌꯥꯅꯕꯣ ꯍꯣꯏ ꯏꯃꯥ ꯃꯤ ꯃꯃꯤꯠꯃꯛꯅ ꯎꯕ ꯌꯥꯎꯔꯦ ꯍꯥꯏꯌꯦ ꯑꯁ ꯑꯩꯗꯤꯅꯦ ꯏꯀꯥꯏꯖꯕꯅ ꯅꯠꯇꯦ ꯄꯥꯕꯅ ꯈꯜꯂꯤꯁꯤꯕꯨ ꯀꯩꯅꯣ ꯍꯥꯏꯕ ꯃꯆꯥ ꯂꯩꯁꯥꯕꯤ ꯐꯥꯔꯦ ꯀꯥꯏꯁꯦ ꯃꯥꯕꯨ ꯈꯪꯗ꯭ꯔꯕ ꯖꯥꯠꯂ ꯍꯥꯏꯕꯅꯤꯗ ꯏꯃꯥꯒꯤ ꯕꯦꯝꯃ ꯃꯗꯨ ꯃꯤꯋꯥ ꯑꯣꯏꯔꯤꯅꯤꯗ ꯃꯂꯌꯥꯗꯣ ꯃꯋꯥ ꯌꯨ ꯉꯥꯎꯕ ꯁꯦꯟꯅꯅꯕ ꯍꯣꯠꯅꯕꯗ ꯋꯥꯔꯕꯅꯤ ꯃꯥꯒꯤ ꯃꯆꯥ ꯑꯅꯤꯗꯣ ꯃꯥꯅ ꯀꯟꯅ ꯁꯨꯍꯤ ꯌꯣꯟꯖꯔꯒ ꯏꯃꯨꯡ ꯄꯨꯔꯤꯕꯅꯤ ꯍꯣꯏ ꯃꯀꯤꯕꯨꯗꯤ ꯈꯔ ꯁꯦꯝꯖꯕꯅꯤ ꯑꯗꯣ ꯍꯦꯛꯇ ꯀꯣꯏꯅꯔꯝꯒꯅꯤ ꯍꯥꯏꯗꯤ ꯑꯩꯗꯤ ꯊꯥꯖꯗꯦꯗ ꯈꯪꯗꯦ ꯏꯃꯥ ꯄꯥꯕꯁꯦ ꯁꯦꯟꯅꯖꯧ ꯍꯥꯏꯁꯤꯅꯤ ꯈꯔ ꯋꯥꯔꯛꯑꯣ ꯅꯠꯇ꯭ꯔꯒ ꯑꯩꯅ ꯋꯥꯔꯛꯑꯣ ꯍꯥꯏꯕ꯭ꯔꯥ ꯑꯃ ꯈꯜꯂꯣ ꯃꯤꯒꯤ ꯃꯃꯥꯡꯗ ꯑꯩ ꯌꯥꯝ ꯏꯀꯥꯏ ꯃꯁꯤꯅ ꯑꯆꯨꯝꯕꯃꯛꯇ ꯑꯣꯏꯔꯕꯗꯤ ꯑꯩ ꯌꯨꯝ ꯊꯥꯗꯣꯛꯂꯒ ꯆꯠꯈꯤꯅꯤ ꯌꯨꯝꯊꯣꯛ ꯄꯥꯟꯊꯣꯛꯈꯤꯅꯤ ꯍꯥꯏꯁꯤꯅꯤꯀꯣ ꯏꯃꯥ ꯅꯪ ꯍꯥꯏꯕꯤꯗꯦ ꯍꯥꯏꯅꯤ ꯍꯣꯏꯗ ꯏꯃꯤꯠꯅ ꯏꯈꯣꯡꯅ ꯎꯕ ꯅꯠꯇ꯭ꯔꯦ ꯋꯥꯈꯜꯅ ꯀꯣꯅꯨꯡ ꯁꯥꯍꯩꯗꯦ ꯇꯧꯕꯩ ꯋꯥꯅꯤ ꯑꯩꯁꯨ ꯎꯔꯗꯤ ꯇꯥꯔꯗꯤ ꯂꯥꯟꯅ ꯆꯒꯨꯝ ꯇꯧꯊꯒꯅꯤ ꯀꯩꯅꯣ
ꯍꯟꯅꯨꯕ ꯃꯥꯅ ꯍꯧꯖꯤꯛꯄꯨ ꯅꯨꯄꯤ ꯀꯣꯏꯕꯒ ꯌꯥꯕ꯭ꯔꯣ ꯀꯣꯏꯗ ꯀꯣꯏꯔꯝꯁꯅꯨꯅꯦ ꯃꯃꯤꯠꯇꯨꯗ ꯃꯩꯇꯥꯟ ꯑꯉꯥꯡꯕꯗꯣ ꯑꯗꯨꯅ ꯅꯝꯒꯦ ꯍꯦ ꯇꯥꯊꯣꯠ ꯏꯇꯤ ꯈꯪꯍꯟꯒꯦ ꯑꯗꯨ ꯏꯃꯥ ꯋꯥ ꯌꯥꯝꯅꯗ꯭ꯔꯤꯉꯩ ꯏꯅꯦ ꯃꯂꯌꯥꯗꯣ ꯑꯩꯈꯣꯏꯅꯤ ꯆꯠꯂꯒ ꯆꯩꯊꯠꯂꯨꯁꯤꯔꯣ ꯅꯨꯄꯤ ꯃꯥꯅ ꯍꯧꯔꯤ ꯑꯣꯏꯔꯤꯅꯤ 이마기 이베마 나빠 하는 와락다나 미톱 하는 와락바 야로이기 바우도 아숨문이 강leb라 이수나티 아도나 말라야다 아이기 누빠 꼬이누 하이드나 하이루 야브로 미는 꼬이다 하락다버디 아이디 하는 당시다 이와다 캄발가수 얌 싸우자바 따르이드로 강대 이수 아이냐 바브시 얌 손이다 야레 낭무수 암따 꼬이랑 랑나 미나 아이코이 뭉카나나 마실리브라 이수 강바나티 뚜밀레요 manaman nainu phazawana teko asumna tathot numit asidagi malayana suhiyon balakpa ngai du leirami yumburembi oina leizagadabi malaya magi mapuribana nungdi numit khuding yung auksinduna wakhal taraktrabada minok maisagi akiba thadoktuna masagi wakhalda lamthoktuna hingnam khotnazai mara leirabini mahaksu masa ani gi de khanbada suhide irang yansinki adubu hotnabadi lepte malaya ngasisu magi yumthangnaba kalenjawgi mayumda satuna chuhi loni khura chuhi saphu marise pikpik loina thanaba kharyamna longi ngasidi ai malaya nang laknabra nandom sagai gaujikta nangi wari sanaramliba honaba kalli haidan leikaina seran turan kaya mangangnarabasu nandom saga nang khura ga dikhangi imau lande haiba kalenjawgi nupi kuthapna mung hai nangi nupa suningdaba sajau sinane khara khasik wakhal taramlabadi imauna suk hakna warisi waroidabani numit chupagi yuda thaktuna leine karamba numit thadanu mana wakhal tarakadaba khangde tawrisi tumin tari malaya makhuti lepte mai haugatna tapna khumlai indomcha mana wakhal tarakpani aina ngaijabasu isani gi khanbada ise pothapam khangde makhoi gi mabuk tabu thalan mangamlabadi haiduna aisu akiba thadoptuna hotnaribani honau imosidi adubu nang khasiti jexeluko na pangal soli na puroi bana lepi de khangba mina nya nang bu sitpiroi hoi domsa ado khura su si losilak kamdau sikya phare hanagi do loina loisil anau bu su singdo yan de loirabani nasanu pa halbu labu te khra holalo mari su ahon man pini daina hoi khura mamang thagi sel awat pa khara pigado budusu handaki suisi olaga inkhacharak lagi ho yai tamdum inkhalo adudi nang khura so thabaga masaluki ge nang nadom saga nge leu ko hoi khura asumna ngangnari ngai malaya gi masanu pa atom masu sansen masaluraga halaklami mamana suhi londu leiba ubada sangsinduna hai ima pabiyu ngahobra wahai asida kutha tabu ngai jadruduna hai oh thopani da ko angang oijaribi isuse thabak wana suraga hanjilakpada saklami ngamok sagi haina ningai dawdraduna mapa se yu ngahobra hana hangine aine tabada nungai khitre aboki bibaton se susi sa nangbu saka lamdabro abo lamdeda nasai sarawale tasogega samine malayana image tomba nang tasawdi kaidile howe nang thengnarakbro tasawdi khongban isilobune horen nga khardi porakani ma ado ngarau sasiko hoi sasi ado nang yubde salamu nakhong nakhut ka hamdok luro imasu suhilon mase loibaga la ado tallema babale ramadi purakani masin cham ti ai taning deba imag puna atum chapminasi suhilon baloy phau ai ngai gem haiduna mamagi manakta phamlaga chudu saduna bibaton suhilon baloy bangai ngahak leireba matung malayasu magi suhilon badu loisilaklabada ningthina saphuda haptuna mayumda masa tombaga amukpun halaklami indomsa adudi ayamu salage image tomba law yumda salasi salage haibro hai malaya nawado halakrabani imai pema yunu suloire mana ngauriba satpasu ngamhaudrabani surita phamdane naptana lehoribani imung dang ta thangchit khatna zainaganu ko ningthina nganglaw hoindomsa ai leramde haidana amu isau langlani imagi bibaton sasise haiduna mayum halakpada haibaga tawbaga sazo mamit pangba ngamboi ngamdaboy malayada khatna bahaurai chihi wonbe irang kubi
ꯅꯪ ꯃꯉꯥꯏꯔꯦꯅꯦ ꯐꯖꯔꯤꯁꯦ ꯏꯕꯦꯝꯃ ꯅꯪꯒꯤ ꯆꯨꯍꯤꯁꯦ ꯅꯨꯄꯥꯗ ꯅꯠꯇ꯭ꯔꯕꯗꯤ ꯌꯣꯟꯕ ꯌꯥꯗ꯭ꯔꯥ ꯅꯠꯇꯦ ꯑꯩꯕꯨ ꯂꯩꯀꯥꯏꯁꯤꯅ ꯋꯥꯔꯛꯇꯕꯤ ꯅꯨꯄꯤꯒꯤ ꯃꯄꯨꯔꯣꯏꯕ ꯍꯥꯏꯅ ꯉꯥꯡꯅꯔꯤꯁꯤ ꯅꯅꯥꯗꯣ ꯅꯪ ꯆꯨꯍꯤ ꯆꯐꯨ ꯃꯅꯨꯡꯗ ꯊꯝꯕ꯭ꯔꯥ ꯅꯪꯅ ꯑꯁꯨ ꯌꯥꯝ ꯑꯣꯛꯇ꯭ꯔꯤꯁꯤ ꯀꯩꯒꯤꯅꯣ ꯃꯣꯏ ꯃꯄꯥ ꯏꯃꯨꯡꯗ ꯑꯃꯨꯛꯇ ꯆꯪꯕꯤꯌꯨꯁꯦ ꯆꯨꯔꯤ ꯇꯥꯐꯝꯁꯤ ꯇꯧꯔꯤꯕꯁꯦ ꯎꯆꯦꯛꯅꯒ ꯂꯝꯅꯥꯟꯈ꯭ꯔꯕꯗꯤ ꯐꯠꯇꯦ ꯑꯃꯨꯛ ꯊꯧꯒꯠꯄꯤꯌꯨꯁꯦ ꯑꯩ ꯁꯝꯖꯔꯒꯦ ꯍꯣꯏ ꯁꯣꯛꯑꯒ ꯅꯪꯒꯤ ꯅꯊꯧ ꯅꯠꯇꯦ ꯆꯨꯔꯤ ꯇꯥꯐꯝꯗ ꯍꯤꯞꯅꯤꯡꯂꯒ ꯍꯤꯞꯅꯤ ꯀꯣꯟ ꯐꯦꯡꯐꯝꯗ ꯇꯨꯝꯅꯤꯡꯂꯒꯅ ꯇꯨꯝꯅꯤ ꯏꯀꯨꯁꯤ ꯅꯪꯒꯨꯝꯕꯤ ꯑꯣꯛꯇꯕꯤꯅ ꯑꯩꯉꯣꯟꯗ ꯀꯔꯤ ꯇꯧꯅꯤ ꯍꯦꯛꯇ ꯍꯥꯏꯕ ꯌꯥꯕ꯭ꯔꯥ ꯅꯠꯇꯦ ꯅꯪꯅ ꯇꯥꯛꯄ ꯌꯥꯕ꯭ꯔꯥ ꯑꯣꯟꯊꯣꯛꯄꯅꯤꯗꯀꯣ ꯈꯔ ꯊꯛꯆꯤꯟ ꯆꯥꯁꯤꯜꯂꯒ ꯀꯣꯏꯂꯥꯎ ꯍꯦꯛ ꯂꯥꯎꯏ ꯐꯔꯦ ꯅꯪ ꯂꯩꯍꯧꯔꯣ ꯑꯩ ꯆꯪꯂꯒꯦ ꯏꯃꯥꯒꯤ ꯇꯣꯝꯕ ꯅꯄꯥꯅ ꯉꯔꯛꯄ ꯇꯥꯔꯨꯅꯨ ꯁꯤ ꯏꯃꯨꯡ ꯆꯪꯁꯤꯜꯂꯛꯑꯣ ꯆꯨꯔꯤꯁꯤꯗꯅꯦ ꯑꯗꯨꯝ ꯇꯨꯝꯖꯔꯁꯤꯅꯤꯃ ꯍꯥꯏꯗꯨꯅ ꯃꯁꯥꯒꯤ ꯃꯈꯨꯠ ꯁꯝꯗꯨꯅ ꯏꯃꯨꯡ ꯆꯪꯈꯤ ꯑꯉꯥꯡ ꯑꯣꯏꯖꯔꯤꯕ ꯄꯤꯕꯥꯇꯣꯟꯗꯤ ꯃꯃꯤꯠꯅ ꯎꯍꯩꯗ꯭ꯔꯕ ꯀꯌꯥꯁꯤ ꯎꯔꯤ ꯇꯥꯔꯤ ꯑꯉꯧꯕ ꯆꯦꯕꯥꯡꯒꯨꯝꯂꯕ ꯑꯉꯥꯡꯅꯋꯥ ꯃꯥꯒꯤ ꯂꯥꯟꯖꯗ꯭ꯔ ꯄꯨꯟꯁꯤꯗ ꯋꯥꯈꯜ ꯇꯥꯗ꯭ꯔꯕ ꯁꯥꯖꯧꯅ ꯑꯝꯕꯨ ꯃꯌꯦꯛ ꯑꯃꯗꯤ ꯁꯪꯂꯛꯏ ꯃꯇꯝꯗꯤ ꯑꯁꯨꯝ ꯍꯧꯈꯤꯕꯅ ꯉꯁꯤꯁꯨ ꯃꯂꯩꯌꯥ ꯃꯥꯒꯤ ꯁꯨꯍꯤ ꯑꯗꯨ ꯌꯨꯝꯊꯣꯡ ꯈꯨꯗꯤꯡ ꯌꯣꯟꯕ ꯑꯃꯨꯛ ꯆꯠꯂꯝꯃꯤ ꯁꯨꯍꯤ ꯄꯨꯕ ꯅꯨꯃꯤꯠ ꯈꯨꯗꯤꯡ ꯆꯪꯗꯕ ꯌꯥꯎꯗꯦ ꯑꯃꯨꯗꯣꯟꯒꯤ ꯌꯨꯝꯗ ꯉꯁꯤꯁꯨ ꯃꯂꯩꯌꯥ ꯑꯃꯨꯗꯣꯟꯒꯤ ꯌꯨꯝꯗ ꯆꯪꯉꯛꯇꯨꯅ ꯃꯀꯣꯛꯇꯒꯤ ꯁꯨꯍꯤ ꯆꯐꯨꯗꯨ ꯂꯩꯃꯥꯏꯗ ꯁꯠ ꯊꯥꯗꯨꯅ ꯇꯥꯅꯕ ꯀꯟꯅ ꯀꯧꯏ ꯑꯣ ꯇꯥꯗ ꯁꯨꯍꯤ ꯄꯨꯔꯛꯑꯦ ꯁꯨꯍꯤ ꯂꯧꯕꯤꯍꯧꯔꯔꯣ ꯉꯁꯤꯗꯤ ꯌꯥꯝꯕꯒ ꯅꯠꯇꯦ ꯃꯤꯅ ꯂꯣꯏꯅ ꯂꯧꯅꯈ꯭ꯔꯦ ꯍꯩꯃ ꯇꯥꯗ꯭ꯔꯕ ꯖꯥꯠꯂ ꯀꯅꯥꯝꯇ ꯈꯨꯝꯗꯦꯃꯤ ꯑꯣ ꯇꯥ ꯑꯃꯨ ꯀꯅꯥꯁꯨ ꯈꯨꯝꯂꯛꯇꯦ ꯃꯂꯩꯌꯥ ꯇꯨꯃꯤꯟ ꯉꯥꯏꯍꯥꯛ ꯍꯨꯃꯥꯡ ꯍꯟꯗꯣꯛꯄ ꯑꯣꯏꯅ ꯐꯝꯂꯤ ꯉꯥꯏꯍꯥꯛ ꯑꯁꯨꯝ ꯂꯩꯔꯛꯄꯁꯤꯗꯗꯤ ꯑꯃꯨꯛꯁꯨ ꯀꯧꯏ ꯀꯩꯅꯦꯒꯦ ꯁꯨꯛꯊꯣꯛ ꯊꯣꯔꯛꯇꯦ ꯋꯥꯅꯤ ꯑꯣ ꯇꯥꯗ ꯅꯪꯕꯨ ꯑꯃꯨꯗꯣꯟ ꯁꯨꯍꯤ ꯄꯨꯔꯛꯑꯦ ꯍꯥꯏ ꯋꯥꯅꯤ ꯇꯥꯊꯣꯠ ꯆꯥꯛꯈꯨꯝꯗ ꯆꯥꯛ ꯊꯣꯡꯂꯤ ꯃꯆꯥꯅꯨꯄꯤ ꯇꯝꯅꯥꯁꯨ ꯏꯟꯁꯥꯡ ꯁꯦꯝꯂꯤ ꯃꯂꯩꯌꯥꯅ ꯂꯥꯎꯔꯤꯕꯗꯨ ꯇꯥꯕꯗ ꯇꯝꯅꯥꯅ ꯍꯥꯏ ꯏꯃꯥ ꯏꯅꯦ ꯃꯂꯩꯌꯥꯁꯦ ꯆꯨꯍꯤ ꯌꯣꯟꯕ ꯑꯃꯨꯛ ꯂꯥꯛ ꯃꯥꯜꯂꯦ ꯁꯨꯃꯥꯡꯗ ꯀꯣꯏꯂꯥꯎ ꯂꯥꯎꯔꯤꯁꯤ ꯃꯥꯅ ꯏꯃꯥꯁꯨ ꯇꯥꯔꯤ ꯏꯕꯦꯝꯃ ꯆꯨꯍꯤꯒ ꯂꯧꯔꯔꯣꯏ ꯑꯃꯨꯛꯇ ꯍꯥꯏꯔꯨꯒꯦ ꯅꯪꯅꯦ ꯁ꯭ꯋꯥꯏꯗ ꯁꯨꯝ ꯐꯝꯂꯝꯃꯨ ꯍꯧꯗꯣꯡ ꯂꯩꯔꯤꯁꯦ ꯉꯥꯔꯤ ꯑꯃꯨꯛ ꯆꯦꯟꯈꯤꯅꯤ ꯍꯣꯏ ꯏꯃꯥ ꯑꯗꯨꯒꯅꯦ ꯃꯇꯨꯡ ꯂꯥꯛꯇꯅꯕ ꯅꯤꯡꯊꯤꯅ ꯈꯔ ꯍꯥꯏꯈꯣꯀꯣ ꯍꯤꯔꯥ ꯑꯗꯨꯃꯥꯏꯅ ꯍꯥꯏꯕꯤꯕ ꯅꯨꯡꯉꯥꯏꯇꯦꯗ ꯉꯁꯤꯗꯤ ꯂꯧꯔꯔꯣꯏ ꯍꯥꯏꯒꯦ ꯇꯧꯕꯅꯤ ꯍꯥꯏꯗꯨꯅ ꯇꯥꯊꯣꯠ ꯏꯃꯨꯡꯗꯒꯤ ꯊꯣꯔꯛꯄꯗ ꯊꯣꯡꯖꯤꯜ ꯊꯣꯔꯛꯄꯗ ꯉꯥꯏꯔꯤꯀꯥꯟ ꯑꯃꯨꯗꯣꯟꯗꯨ ꯑꯃꯥꯡꯁꯪꯗꯒꯤ ꯈꯨꯗꯩ ꯅꯥꯝꯃ ꯌꯦꯞꯁꯤꯟꯗꯨꯅ ꯌꯦꯅꯈꯥꯗꯨ ꯆꯦꯟꯊꯣꯔꯛꯏ ꯅꯪꯍꯧꯔꯣꯏ ꯈꯟꯕꯒꯨꯝ ꯁꯨꯃꯥꯡ ꯑꯗꯨ ꯊꯣꯔꯛꯄꯗ ꯑꯃꯨꯛꯁꯨ ꯈꯨꯗꯤ ꯊꯤꯖꯤꯜꯂꯤ ꯑꯌꯣ ꯁꯤꯔꯤ ꯍꯔꯦ ꯅꯣꯔꯣꯛ ꯇꯥꯔꯒꯦ ꯅꯨꯡꯁꯤꯁꯨ ꯑꯩꯉꯣꯟꯗ ꯌꯥꯝ ꯌꯦꯠꯂꯤꯗ ꯈꯨꯒꯥꯒ ꯂꯣꯏꯅ ꯇꯠꯂꯤꯅꯤ ꯏꯁ ꯃꯂꯩꯌꯥꯁꯨ ꯑꯃꯨꯗꯣꯟ ꯇꯨꯁꯤꯟꯕ ꯎꯕꯗ ꯁꯪꯁꯤꯟꯗꯨꯅ ꯍꯥꯏ ꯍꯩꯃ ꯇꯥꯗ ꯆꯨꯍꯤ ꯂꯧꯕꯤꯔꯨ ꯂꯥꯛꯑꯣ ꯍꯥꯏꯔꯒ ꯀꯟꯅ ꯆꯦꯟꯊꯣꯔꯛꯂꯒ ꯁꯨꯃꯥꯡꯁꯤꯗ ꯗꯟꯗꯕꯣꯠ ꯇꯧꯔꯤꯁꯤꯕꯨ ꯀꯔꯤꯅꯣ ꯑꯃꯨꯛ ꯊꯥꯒꯠꯄꯤꯌꯨꯁꯦ ꯁꯦ ꯑꯣ ꯃꯂꯩꯌꯥ ꯏꯕꯦꯝꯃ ꯅꯪꯅ ꯑꯩꯕꯨ ꯀꯣꯏꯀꯧ ꯀꯧꯕꯗꯣ ꯑꯩꯁꯨ ꯇꯥꯕꯨꯗꯤ ꯇꯥꯕ ꯑꯃꯥꯡꯁꯪ ꯃꯅꯨꯡꯗ ꯂꯩꯔꯨꯕꯅ ꯈꯨꯝꯕꯗꯤ ꯍꯦꯛ ꯅꯨꯡꯉꯥꯏꯇ꯭ꯔꯕ ꯑꯁ ꯅꯪ ꯂꯥꯛꯑꯦ ꯈꯟꯕꯗ ꯐꯝꯐꯝ ꯂꯥꯛꯐꯝꯒ ꯈꯪꯗꯦꯅꯦ ꯍꯦꯛꯇ ꯆꯦꯟꯊꯣꯔꯛꯄꯅꯤ ꯑꯗ ꯅꯨꯡꯁꯦ ꯁꯤꯗꯩꯁꯤꯗ ꯈꯨꯔꯧ ꯊꯥꯡꯗꯨꯅ ꯇꯨꯁꯤꯜꯂꯤꯕꯅꯤꯗꯅ ꯏꯍꯦ ꯑꯩꯗꯤ ꯇꯥꯗꯅ ꯑꯗꯨꯝꯕ ꯐꯤꯕꯝꯗ ꯂꯩꯔꯝꯅꯤꯗꯤ ꯈꯪꯗꯕꯅꯤꯅ ꯉꯥꯏꯍꯥꯛꯇ ꯁꯣꯔ ꯍꯣꯟꯗꯈꯩ ꯀꯧꯔꯨꯔꯦ ꯇꯥꯗ ꯋꯥꯔꯧꯕꯤꯕ ꯌꯥꯗꯦꯀꯣ ꯏꯁ ꯀꯔꯤꯒꯤ ꯋꯥꯔꯧꯕꯅꯣꯗ ꯋꯥꯔꯧꯗꯤ ꯀꯩꯁꯨ ꯏꯕꯦꯝꯃ ꯅꯪꯅ ꯀꯧꯔꯗꯕꯨ ꯑꯩꯅ ꯊꯣꯔꯛꯇ ꯌꯥꯔꯤꯕ꯭ꯔꯣ ꯐꯅ ꯊꯕꯛ ꯆꯤꯜꯂꯁꯨꯅꯦ ꯅꯪꯕꯨ ꯍꯦꯛ ꯂꯥꯛꯂꯕ ꯊꯕꯛꯀ ꯂꯣꯏꯅ ꯍꯨꯟꯗꯣꯛꯂꯝꯂꯒ ꯑꯩꯗꯤ ꯅꯅꯥꯛꯇ ꯑꯗꯨꯝ ꯆꯦꯜꯂꯗꯧꯅꯤ ꯑꯁꯦꯡꯕꯔꯣ ꯇꯥꯗꯅ ꯍꯥꯏꯕꯤꯔꯤꯕꯁꯤꯕꯣ ꯑꯣꯟꯊꯣꯛꯅ ꯅꯨꯡꯁꯤꯔꯦꯗꯀꯣ ꯑꯩꯗꯤ ꯇꯥꯗꯁꯦ ꯀꯩꯅꯣ ꯃꯂꯩꯌꯥ ꯅꯪ ꯑꯩꯕꯨ ꯑꯁꯦꯡꯒꯤ ꯅꯨꯡꯁꯤꯕ ꯍꯥꯏꯁꯤꯕꯣ ꯇꯥꯗꯕꯨ ꯀꯔꯤꯒꯤ ꯅꯨꯡꯁꯤꯔꯣꯏ ꯍꯥꯏꯕꯒꯦ ꯑꯩꯅ ꯆꯨꯍꯤ ꯄꯨꯔꯛꯄ ꯈꯨꯗꯤꯡ ꯇꯥꯗꯅ ꯂꯧꯗꯕ ꯅꯨꯃꯤꯠ ꯑꯃꯠꯇꯁꯨ ꯌꯥꯎꯗꯦ ꯆꯥꯡ ꯅꯥꯏꯅ ꯑꯗꯨꯝ ꯂꯧꯕꯤꯕꯒꯤ ꯅꯨꯡꯁꯤꯖꯕꯅꯤꯗ ꯁꯨꯝ ꯏꯆꯝ ꯆꯝꯅ ꯑయ్ꯌꯥ ꯆꯝꯗ꯭ꯔꯁꯨ ꯌꯥꯏ ꯏꯆꯝ ꯆꯝꯗꯕꯤꯗ ꯅꯨꯡꯁꯤꯔꯛꯄꯗꯣ ꯃꯗꯨꯗꯨꯝ ꯄꯥꯝꯃꯦ ꯑꯩꯗꯤ ꯑꯁ ꯌꯥꯝ ꯍꯔꯥꯎꯋꯦ ꯃꯂꯩꯌꯥ ꯅꯪ ꯇꯥꯗ ꯋꯥꯈꯜꯒꯁꯦ ꯌꯥꯝ ꯅꯨꯡꯉꯥꯏꯔꯦ ꯅꯪꯒꯤ ꯆꯨꯍꯤꯒꯗꯣ ꯆꯐꯨ ꯄꯤꯛ ꯊꯟꯕ ꯑꯣꯏꯔꯁꯨ ꯑꯩ ꯂꯣꯏ ꯂꯧꯔꯒꯦ ꯒꯨꯔꯨ ꯍꯦꯛꯇ ꯊꯛꯆꯤꯜꯂꯒ ꯂꯣꯏꯔꯦ ꯍꯥꯏꯅꯔꯤꯕꯁꯤ ꯉꯁꯥꯏꯗꯒꯤ ꯇꯨꯃꯤꯟ ꯊꯣꯡꯖꯤꯜ ꯃꯔꯨꯝꯗ ꯇꯥꯔꯤꯕ ꯇꯥꯊꯣꯠꯇꯤ ꯃꯩ ꯍꯧꯕ ꯃꯈꯩ ꯁꯥꯎꯔꯦ ꯁꯣꯔꯒꯗꯨ ꯀꯟꯅ ꯍꯣꯟꯗꯨꯅ ꯈꯨꯇꯨꯝ ꯇꯥꯁꯤꯜꯂꯒ ꯐꯅꯦꯛꯇ ꯆꯣꯡꯊꯣꯔꯛꯇꯨꯅ ꯀꯟ ꯍꯦꯛꯇ ꯂꯥꯎꯏ ꯍꯣ ꯍꯨꯔꯥꯟꯕ ꯐꯥꯔꯦ ꯑꯃꯨꯗꯣꯟ ꯈꯪꯄ꯭ꯔꯦꯛ ꯈꯪꯂꯒ ꯀꯅꯥ ꯊꯣꯔꯛꯏ ꯃꯃꯥ ꯀꯩꯅꯣ ꯅꯪꯕꯨ ꯆꯥꯛꯈꯨꯝꯗ ꯆꯥꯛ ꯀꯟꯅ ꯊꯣꯡꯉꯨꯕꯗꯥꯏꯅꯦ ꯇꯥꯊꯣꯠ ꯀꯔꯦꯝꯅꯔꯒ ꯆꯥꯛꯀꯗꯣ ꯊꯣꯡꯗ꯭ꯔꯕꯁꯨ ꯌꯥꯔꯦ ꯆꯨꯍꯤꯗꯣ ꯅꯕꯨꯛ ꯊꯟꯅꯕ ꯊꯛꯎ ꯏꯃꯨꯡꯁꯦ ꯀꯛꯆꯦꯡꯅ ꯊꯥꯡꯗꯨꯗ ꯄꯨꯒꯗꯧꯔꯦ ꯍꯥꯏꯁꯤꯗꯤ ꯆꯨꯍꯤ ꯃꯔꯥꯡꯁꯦ ꯑꯣꯈꯥꯛ ꯀꯥꯏꯕꯒꯤ ꯃꯔꯝꯁꯤꯅ ꯑꯣꯏꯔꯦꯀꯣ ꯑꯩꯗꯤ ꯅꯍꯥꯟ ꯃꯈꯩ ꯈꯪꯗꯦ ꯃꯣꯏ ꯃꯄꯥ ꯏꯕꯨꯡꯉꯣꯗꯤ
ꯁꯨꯍꯤꯁꯤꯗ ꯌꯥꯝ ꯁꯣꯏꯔꯝꯂꯤ ꯖꯥꯠ ꯑꯣꯏꯔꯦ ꯍꯣ ꯁꯨꯍꯤꯗꯣ ꯈꯔꯨꯡ ꯑꯃ ꯊꯛꯂꯒ ꯁꯤꯕꯤꯈ꯭ꯔꯣ ꯀꯩ ꯀꯥꯟꯅꯒꯦ ꯂꯩꯀꯥꯏ ꯋꯥꯔꯤ ꯅꯨꯡꯉꯥꯏꯅꯕꯅꯤ ꯌꯨꯝ ꯊꯪꯅꯕ ꯀꯂꯛ ꯄꯦꯅꯕꯅꯦ ꯑꯗꯨꯒ ꯏꯕꯦꯝ ꯑꯃ ꯂꯩꯌꯥ ꯅꯨꯡꯁꯤꯠ ꯃꯄꯤ ꯅꯪꯁꯨ ꯆꯠꯊꯣꯛ ꯆꯠꯁꯤꯟꯗ ꯌꯥꯝ ꯋꯥꯔꯅꯤꯅꯦ ꯌꯨꯝꯁꯤꯗ ꯀꯣꯛ ꯍꯦꯛ ꯂꯩꯔꯨ ꯂꯥꯛꯑꯣ ꯏꯕꯦꯝ ꯑꯗꯨꯅ ꯋꯥꯏ ꯁꯪꯒꯅꯤꯌꯦ ꯅꯠꯇ꯭ꯔꯗꯣ ꯑꯩꯅ ꯍꯥꯏꯔꯤꯁꯦ ꯑꯃꯨꯗꯣꯟ ꯃꯈꯨꯠ ꯑꯣꯝꯕ ꯁꯥꯎꯕ ꯇꯧꯗꯨꯅ ꯇꯨꯃꯤꯟ ꯂꯩꯌꯨ ꯍꯥꯏꯕꯒꯤ ꯃꯇꯥꯒꯨꯝ ꯏꯪꯒꯤꯠ ꯇꯧꯏ ꯍꯩ ꯇꯥꯊꯣꯟ ꯅꯪꯕꯨ ꯇꯨꯃꯤꯟ ꯂꯩꯌꯨꯅꯦ ꯃꯁꯤ ꯃꯊꯣꯡ ꯃꯔꯝꯁꯨ ꯈꯪꯗꯅ ꯋꯥ ꯄꯪꯉꯥꯡꯗ ꯉꯥꯡꯉꯤ ꯅꯪ ꯉꯁꯤ ꯑꯩꯅ ꯐꯨꯔꯒꯦꯗꯣ ꯀꯔꯤ ꯅꯨꯄꯤ ꯑꯇꯣꯝꯕꯤ ꯃꯃꯥꯡꯗ ꯑꯀꯜ ꯑꯔꯤꯡ ꯁꯥꯔꯤꯔꯣ ꯍꯥꯏꯌꯣ ꯅꯣꯛꯆꯅꯤꯡꯗ꯭ꯔꯥ ꯍꯦ ꯅꯨꯄꯥ ꯄꯥꯌꯥ ꯅꯣꯡꯈꯥꯡ ꯆꯥꯏꯕ ꯅꯪ ꯇꯨꯃꯤꯟ ꯂꯩꯌꯨ ꯉꯁꯤꯗꯤ ꯋꯥ ꯂꯣꯏꯊꯣꯛꯅꯒꯗꯧꯔꯤꯕꯅꯤ ꯀꯩꯅꯣ ꯅꯨꯄꯤ ꯅꯪꯅ ꯉꯥꯡꯂꯤꯕꯁꯤꯕꯣ ꯑꯩꯅ ꯆꯨꯍꯤ ꯆꯥꯅꯤꯡꯉꯦ ꯍꯥꯏꯗꯨꯅ ꯈꯔ ꯈꯖꯤꯛ ꯂꯧꯒꯦ ꯇꯧꯔꯝꯕꯩ ꯋꯥꯅꯤ ꯃꯁꯤꯗ ꯅꯪꯅ ꯑꯁꯨꯛ ꯌꯥꯝꯅ ꯋꯥ ꯌꯥꯝ ꯊꯣꯛꯂꯤꯕꯁꯤ ꯀꯔꯤꯒꯤꯅꯣ ꯍꯣ ꯃꯄꯥ ꯏꯕꯨꯡꯉꯣ ꯁꯨꯍꯤꯗꯨꯇꯪ ꯆꯥꯕ ꯑꯣꯏꯔꯗꯤ ꯐꯗꯧꯕ ꯅꯪꯗꯤ ꯏꯔꯥꯡꯁꯨ ꯆꯥꯔꯒ 이비엠마 ꯅꯪꯁꯨ 수희 ꯈꯛꯇꯃꯛ ꯌꯣꯜꯂꯨ 이랑 ꯌꯣꯟꯒꯅꯨ 미기 누파 문게 칸가노 나사다 수룽니 ꯍꯣꯏ ꯅꯪ ꯅꯨꯄꯥꯗꯨꯕꯨꯗꯤ ꯌꯨ ꯉꯥꯎꯕꯅꯤꯅ ꯀꯅꯥꯝꯇꯅ ꯄꯥꯝꯕꯤꯔꯣꯏ ꯃꯂꯌꯥ ꯃꯃꯥꯏ ꯂꯨꯛꯊꯗꯨꯅ ꯇꯨꯃꯤꯟ ꯑꯁꯨꯝ ꯇꯥꯔꯤ ꯃꯁꯥꯅ ꯃꯔꯥꯜ ꯌꯥꯖꯩ ꯃꯥꯁꯨ ꯑꯍꯦꯟꯕ ꯋꯥ ꯈꯔ ꯍꯥꯏꯈ꯭ꯔꯦ ꯍꯥꯏꯕ ꯈꯪꯉꯤ ꯃꯁꯤꯗ ꯑꯃꯨꯗꯣꯟ ꯇꯥꯊꯣꯠꯄꯨ ꯃꯈꯨꯠ ꯄꯥꯏꯗꯨꯅ ꯏꯃꯨꯡꯗ ꯆꯤꯡꯁꯤꯟꯅꯕ ꯍꯣꯠꯅꯩ ꯍꯩ ꯃꯃꯥ ꯅꯪ ꯍꯦꯟꯃꯜꯂꯦ ꯌꯥꯔꯦ ꯏꯃꯨꯡ ꯆꯪꯉꯁꯤ ꯂꯥꯛꯑꯣ ꯑꯩ ꯁꯨꯍꯤꯒ ꯑꯝꯇ ꯊꯛꯆꯔꯔꯣꯏ ꯂꯩꯖꯔꯔꯣꯏ ꯍꯩꯃ ꯂꯥꯛꯑꯣꯅꯦ ꯅꯪꯕꯨ ꯑꯩꯅ ꯆꯤꯡꯕ ꯉꯝꯗꯦ ꯌꯥꯝ ꯅꯣꯏꯃꯟꯈ꯭ꯔꯦꯕ ꯁꯤ ꯆꯪꯂꯁꯦꯕ ꯕꯦꯃꯥ ꯃꯂꯌꯥ ꯅꯪ ꯇꯥꯗ ꯉꯁꯤꯗꯤ ꯁꯨꯍꯤ ꯂꯧꯔꯔꯣꯏ ꯃꯇꯨꯡꯗ ꯂꯧꯔꯒꯦ ꯆꯠꯂꯨꯁꯤ ꯅꯪ ꯍꯟꯈ꯭ꯔꯣ ꯇꯥꯊꯣꯠꯅ ꯀꯔꯤꯕ ꯀꯔꯤꯒꯤ ꯃꯇꯨꯡ ꯂꯧꯕ ꯌꯥꯔꯣꯏ ꯑꯩꯈꯣꯏ ꯏꯃꯨꯡꯗ ꯉꯁꯤꯗꯒꯤꯅꯦ ꯆꯨꯍꯤ ꯃꯔꯤꯛ ꯑꯃꯠꯇ ꯄꯨꯁꯤꯜꯂꯛꯄ ꯌꯥꯔꯣꯏ ꯑꯗꯨꯒꯅꯦ ꯍꯦꯃꯂꯌꯥ ꯅꯪꯁꯨ ꯃꯐꯝ ꯑꯁꯤꯗ ꯑꯃꯨꯛ ꯍꯟꯅ ꯆꯨꯍꯤ ꯄꯨꯗꯨꯅ ꯂꯥꯛꯄꯁꯨ ꯌꯥꯔꯣꯏ ꯅꯁꯥ ꯉꯥꯛꯇ ꯂꯥꯛꯄꯁꯨ ꯌꯥꯔꯣꯏ ꯆꯪꯂꯛꯀꯅꯨ ꯍꯥꯏꯔꯤꯕꯁꯤꯅꯤ ꯑꯁ ꯅꯨꯄꯤ ꯅꯪꯕꯨ ꯂꯥꯛꯑꯣꯗ ꯏꯕꯦꯝꯃ ꯃꯂꯌꯥ ꯅꯪ ꯅꯅꯝꯃꯅ ꯍꯥꯏꯁꯦ ꯇꯥꯔꯨꯅꯨꯀꯣ ꯃꯥꯗꯤ ꯀꯣꯛ ꯆꯥꯛꯂꯕꯅꯤ ꯃꯥꯏꯕꯒ ꯀꯟꯅ ꯇꯥꯟꯅꯔꯒ ꯂꯥꯌꯦꯡꯂꯤꯕ ꯅꯪ ꯀꯩꯝꯇ ꯈꯟꯒꯅꯨꯀꯣ ꯑꯩꯕꯨ ꯀꯣꯛ ꯆꯥꯛꯄ ꯃꯤꯗꯧꯅ ꯃꯥꯅ ꯁꯤꯉꯨꯅꯦ ꯂꯥꯎ ꯏꯃꯨꯡ ꯆꯪꯁꯦ ꯃꯄꯥꯟꯁꯤꯗꯅꯦ ꯋꯥ ꯉꯥꯡꯅꯔꯒ ꯌꯨꯝ ꯊꯪꯅꯕꯗ ꯃꯅꯥꯀꯣꯡ ꯐꯛꯂꯥꯡꯗ ꯊꯝꯃꯒ ꯇꯥꯕꯗꯅꯦ ꯃꯔꯥꯏꯕꯛꯇ ꯇꯤꯜꯂꯥꯏꯈꯣꯝꯕꯤ ꯀꯥꯔꯤꯁꯦ ꯑꯩꯅ ꯎꯔꯦ ꯆꯠꯂꯨ ꯏꯃꯨꯡꯗ ꯆꯠꯂꯣꯕ ꯏꯃꯨꯡꯗ ꯅꯨꯄꯥ ꯅꯪ ꯈꯪꯒꯦꯕ ꯉꯁꯤꯗꯤ ꯅꯪ ꯇꯥꯊꯣꯠ ꯏꯇꯤ ꯈꯪꯍꯟꯒꯦꯕ ꯅꯪ ꯍꯥꯏꯗꯨꯅ ꯏꯃꯨꯡ ꯆꯪꯈ꯭ꯔꯕꯗ ꯇꯝꯅꯥ ꯑꯃꯨꯛ ꯇꯞꯅ ꯊꯣꯔꯛꯇꯨꯅ ꯃꯂꯌꯥꯗ ꯍꯥꯏ ꯏꯅꯦ ꯑꯉꯥꯡ ꯃꯆꯥꯃꯛꯁꯨ ꯅꯠꯇꯦ ꯂꯩꯁꯥꯕꯤꯁꯨ ꯅꯠꯇꯦ ꯋꯥꯈꯜ ꯈꯖꯤꯛ ꯇꯥꯕꯤꯕꯗꯤ ꯐꯔꯕꯅꯤ ꯍꯤꯡꯅꯕꯒꯤ ꯂꯥꯟꯗꯣ ꯂꯤꯆꯠ ꯆꯨꯝꯅ ꯁꯣꯛꯅꯕꯤꯌꯨ ꯅꯁꯥ ꯍꯤꯡꯅꯕ ꯍꯣꯠꯅꯕꯗ ꯃꯤꯒꯤ ꯏꯃꯨꯡ ꯊꯨꯀꯥꯏꯒꯤ ꯈꯟꯕꯤꯒꯅꯨ 이마나 하이수 하이버니 ngasiꯗꯒꯤ ꯏꯅꯦ ꯃꯐꯝꯁꯤꯗ ꯑꯃꯨꯛ ꯍꯟꯅ ꯂꯥꯛꯄꯤꯔꯒꯅꯨ 이네ꯒꯤ ꯍꯨꯁꯦꯟꯕ ꯆꯨꯍꯤꯗꯣ ꯑꯩꯈꯣꯏ ꯂꯧꯖꯔꯣꯏ ꯌꯥꯔꯦ 이네 ꯂꯦꯡꯕꯤꯈ꯭ꯔꯣ ꯍꯥꯏꯔꯝꯂꯒ ꯊꯣꯡ ꯂꯣꯟꯁꯤꯟꯈꯤ ꯃꯂꯌꯥ ꯀꯔꯤꯁꯨ ꯈꯨꯝꯗ ꯃꯥꯒꯤ ꯆꯨꯍꯤ ꯆꯐꯨ ꯑꯗꯨ ꯄꯨꯗꯨꯅ ꯇꯨꯃꯤꯟ ꯆꯠꯈꯤꯔꯝꯃꯤ ꯁꯣꯝꯗꯅ ꯀꯨꯝꯍꯩ ꯌꯦꯡꯂꯤꯕ ꯊꯥꯒꯣꯏ ꯑꯃꯗꯤ ꯏꯕꯦꯍꯥꯏꯕꯤ ꯑꯁꯨꯝ ꯍꯥꯏꯅꯔꯤ ꯍꯩꯁ ꯏꯃꯧ ꯏꯕꯦꯝꯃ ꯑꯁꯤꯒꯤ ꯃꯂꯌꯥ ꯍꯥꯏꯕꯤ ꯑꯁꯤ ngasiꯗꯒꯤ ꯌꯨꯝ ꯑꯁꯤꯗ ꯂꯥꯛꯀꯅꯤ ꯊꯥꯖꯗ꯭ꯔꯤ ꯋꯩꯗꯤ ꯃꯥꯅ ꯌꯨꯝꯁꯤꯗ ꯂꯥꯛꯇ꯭ꯔꯕꯗꯤ ꯏꯅꯦ ꯏꯃꯧꯗꯤ ꯃꯤꯋꯥ ꯂꯩꯔꯔꯣꯏꯕꯣ ꯍꯣꯏ ꯅꯦꯝꯄꯣꯛ ꯂꯩꯔꯔꯣꯏ ꯑꯁ ꯇꯜꯂꯦ ꯑꯩꯗꯤ ꯃꯂꯌꯥꯁꯦ ꯇꯥꯟꯅꯔꯒ ꯅꯨꯄꯥ ꯀꯅꯥꯒ ꯋꯥꯔꯤ ꯁꯥꯟꯅ ꯌꯦꯡꯂꯨꯁꯤꯔꯥ ꯍꯦ ꯏꯃꯧ ꯏꯕꯦꯝꯃ ꯌꯥꯏ ꯌꯦꯡꯉꯨꯁꯤ ꯃꯌꯨꯝ ꯇꯝꯅꯅꯦ ꯑꯗꯨꯝ ꯆꯠꯈꯤꯕ꯭ꯔꯥ ꯅꯠꯇ꯭ꯔꯒ ꯅꯨꯄꯥ ꯑꯇꯣꯞꯄ ꯀꯅꯥꯒ ꯋꯥꯔꯤ ꯁꯥꯟꯅꯕ꯭ꯔꯥ ꯍꯥꯏꯗꯅ ꯌꯦꯡꯂꯨꯁꯤ ꯂꯥꯛꯑꯣ ꯑꯗꯨꯅꯤ ꯌꯦꯡꯂꯨꯁꯤ ꯂꯥꯛꯑꯣ ꯍꯥꯏꯗꯨꯅ ꯃꯈꯣꯏ ꯑꯅꯤ ꯃꯂꯌꯥꯒꯤ ꯃꯇꯨꯡ ꯁꯨꯝ ꯏꯟꯅꯔꯛꯏ ꯃꯂꯌꯥꯁꯨ ꯆꯨꯍꯤ ꯆꯐꯨ ꯑꯗꯨ ꯀꯣꯟꯗꯨꯅ ꯂꯝꯕꯤꯗ ꯇꯨꯃꯤꯟ ꯁꯨꯝ ꯆꯠꯂꯤꯉꯩ ꯂꯩꯀꯥꯏꯗꯨꯒꯤ ꯃꯊꯣꯡ ꯆꯥꯗꯕ ꯈꯣꯛꯂꯦꯟ ꯑꯃꯗꯤ ꯃꯥꯒꯤ ꯃꯇꯥꯎꯁꯤꯡꯒ ꯃꯥꯕꯨ ꯂꯛꯅꯔꯛꯏ ꯃꯂꯌꯥ ꯅꯪꯁꯦ ꯆꯨꯍꯤꯗ ꯆꯨꯍꯤꯅꯤꯀꯣ ꯅꯪꯒꯤ ꯁꯛꯇꯝꯁꯦ ꯈꯣꯏꯊꯨꯝꯅꯔꯝꯗꯧ ꯃꯥꯜꯂꯤ ꯌꯥꯔꯒꯗꯤ ꯅꯪꯒꯤ ꯆꯨꯍꯤꯗꯣ ꯑꯩꯈꯣꯏꯁꯨ ꯈꯖꯤꯛ ꯂꯩꯖꯒꯦꯗꯅ ꯏꯔꯥ ꯊꯥꯡꯂꯝꯕ ꯃꯤꯠꯂꯨ ꯁꯠ ꯇꯩꯊꯣꯛꯇꯨꯅ ꯍꯔꯥꯎ ꯍꯔꯥꯎ ꯈꯨꯝꯂꯛꯏ ꯃꯂꯌꯥ ꯇꯥ ꯈꯣꯛꯂꯦꯟ ꯌꯥꯅꯤ ꯂꯧꯕꯤꯌꯨ ꯀꯣꯟꯗꯤ ꯌꯥꯎꯕꯤꯕ꯭ꯔꯣ ꯀꯥꯏꯗ ꯍꯥꯞꯁꯤꯒꯦ ꯏꯃꯥ ꯏꯕꯦꯝꯃ ꯀꯩꯗꯧꯕꯩ ꯀꯣꯟ ꯈꯨꯆꯣꯛ ꯑꯣꯏꯅ ꯌꯥꯊꯣꯛꯀꯦꯁꯦ ꯖꯣꯔꯣ ꯖꯣꯔꯣ ꯍꯥꯏꯊꯔꯣ ꯆꯥꯛꯀ ꯇꯣꯠꯂꯒ ꯆꯥꯔꯨꯒꯗꯧꯕꯅꯤ ꯅꯠꯇ꯭ꯔꯣ ꯏꯇꯥꯎꯁꯥ ꯑꯁꯨꯝꯅ ꯀꯔꯦꯝ ꯀꯊꯥꯏꯅꯗꯨꯅ ꯍꯥꯏꯔꯛꯄꯁꯤꯗ ꯃꯂꯌꯥ ꯉꯁꯤꯗꯤ ꯑꯣꯟꯁꯤꯟꯅꯗꯨꯅ ꯋꯥ ꯁꯥꯡꯊꯕ ꯄꯥꯝꯗ꯭ꯔꯗꯨꯅ ꯇꯨꯃꯤꯟ ꯃꯃꯥꯏ ꯂꯩꯗꯨꯅ ꯆꯠꯀꯦ ꯊꯧꯔꯥꯡꯏ ꯃꯁꯤꯗ ꯈꯣꯛꯂꯦꯟꯅ ꯃꯥꯒꯤ ꯃꯈꯨꯗꯥꯡ ꯇꯥꯞ ꯐꯥꯗꯨꯅ ꯍꯥꯏ ꯍꯦ ꯀꯩꯅꯣ ꯆꯨꯍꯤ ꯂꯧꯒꯦ ꯍꯥꯏꯔꯒ ꯄꯤꯔꯝꯗ ꯇꯨꯃꯤꯟꯖꯒꯦ ꯇꯧꯔꯤꯗꯤ ꯐꯥꯒꯤꯔꯣ ꯑꯩꯅ ꯍꯥꯏꯁꯦ ꯅꯪꯕꯨ ꯑꯃꯗꯣꯟꯗꯗꯤ ꯆꯨꯍꯤ ꯌꯥꯝꯅ ꯇꯣꯏꯅ ꯄꯤ ꯍꯥꯏꯕ ꯄꯥꯎ ꯇꯥꯏ ꯅꯠꯇꯦ ꯅꯪꯒꯤ ꯆꯨꯍꯤꯁꯦ ꯑꯈꯟꯅꯕ ꯃꯤ ꯈꯛꯇꯗ ꯌꯣꯜꯂꯤꯔꯣ ꯇꯥ ꯈꯣꯛꯂꯦꯟ ꯄꯥꯏꯔꯤꯕ ꯈꯨꯇꯥꯡꯁꯤ ꯊꯥꯗꯣꯛꯄꯤꯌꯨ ꯂꯨꯈꯥ ꯀꯣꯝꯅ ꯆꯣꯡꯊꯅꯤꯡꯕ ꯅꯨꯄꯤ ꯑꯣꯏꯕꯤ ꯀꯅꯥꯁꯨ ꯂꯩꯇꯕꯅꯤ ꯅꯨꯄꯤꯅꯤ ꯍꯥꯏꯗꯨꯅ ꯎꯁꯤꯠ ꯊꯑꯣꯏꯗꯕꯗꯤ ꯇꯧꯕꯤꯒꯅꯨ
ꯅꯤꯡꯊꯤꯅ ꯍꯥꯏꯕꯗ ꯄꯥꯈꯨꯝ ꯐꯖꯕ ꯄꯤꯔꯨꯕ ꯈꯛꯇꯅꯤ ꯑꯩꯗꯤ ꯍꯣ ꯑꯗꯨꯗꯤ ꯑꯩꯁꯨ ꯅꯤꯡꯊꯤꯅ ꯍꯥꯏꯒꯦꯁꯦ ꯅꯪ ꯑꯩꯒꯤ ꯅꯨꯄꯤ ꯅꯣꯡꯃꯇ ꯑꯣꯏꯔꯁꯨ ꯑꯣꯏꯕꯤꯌꯨ ꯑꯩ ꯅꯪꯁꯦ ꯌꯥꯝ ꯅꯨꯡꯁꯤꯌꯦꯕ ꯌꯥꯏꯀꯣ ꯑꯩ ꯅꯤꯡꯊꯤꯅ ꯍꯥꯏꯔꯦꯀꯣ ꯈꯣꯛꯂꯦꯟꯒꯤ ꯃꯇꯥꯎ ꯑꯃꯅ ꯑꯣ ꯃꯂꯩꯌꯥ ꯌꯥꯕꯤꯈ꯭ꯔꯣ ꯑꯩꯈꯣꯏ ꯏꯇꯥꯎꯅ ꯅꯪꯕꯨ ꯌꯥꯝ ꯄꯥꯝꯖꯕꯅꯤ ꯑꯃꯅ ꯏꯇꯥꯎꯅ ꯅꯪꯕꯨ ꯄꯥꯝꯖꯕꯁꯦ ꯑꯝꯇꯗꯤ ꯈꯪꯕꯤꯕ ꯌꯥꯏ ꯀꯩꯅꯣ ꯃꯂꯩꯌꯥ ꯌꯥꯕꯤꯌꯨ ꯃꯂꯩꯌꯥ ꯑꯁꯥꯎꯕ ꯐꯥꯊꯈꯤꯗ꯭ꯔꯦ ꯈꯪꯍꯧꯗ ꯈꯣꯛꯂꯦꯟꯒꯤ ꯃꯃꯥꯏꯗ ꯈꯨꯄꯥꯛꯅ ꯊꯥꯔꯛꯂꯝꯃꯤ ꯆꯨꯍꯤ ꯁꯥꯐꯨꯁꯨ ꯂꯩꯃꯥꯏꯗ ꯄꯣꯞ ꯇꯥꯗꯨꯅ ꯀꯥꯏꯈꯤ ꯄꯤꯔꯥꯡꯅ ꯊꯨꯝꯂꯕ ꯃꯤꯠꯂꯨꯅ ꯈꯣꯛꯂꯦꯟꯗ ꯑꯃꯨꯛꯁꯨ ꯌꯦꯡꯗꯨꯅ ꯍꯥꯏꯔꯛꯏ ꯃꯗꯨꯒꯨꯝꯕ ꯋꯥꯍꯩꯗꯣ ꯅꯁꯜ ꯅꯁꯤꯗ ꯁꯤꯖꯤꯟꯅꯧ ꯑꯗꯨꯒ ꯃꯁꯤꯃꯁꯨ ꯈꯪꯖꯤꯜꯂꯣ ꯏꯁꯥꯒꯤꯗꯃꯛ ꯍꯤꯡꯂꯤꯕ ꯃꯂꯩꯌꯥꯅꯤ ꯏꯁꯥꯒꯤꯅꯤ ꯍꯥꯏꯔꯕꯗꯤ ꯁꯤꯕ ꯐꯥꯎꯕ ꯉꯝꯒꯅꯤ ꯃꯔꯝ ꯑꯁꯤꯒꯤꯕꯨ ꯑꯩꯅ ꯂꯝꯖꯥꯎ ꯊꯣꯛꯄꯅꯤ ꯋꯥꯍꯩ ꯑꯊꯤꯕ ꯉꯥꯡꯗꯦ ꯍꯥꯏꯗꯨꯅ ꯑꯩꯕꯨ ꯎꯁꯤꯠꯇꯕꯗꯤ ꯅꯪꯕꯨ ꯑꯩꯅ ꯋꯥꯔꯛꯄꯁꯨ ꯉꯝꯃꯤ ꯍꯥꯠꯇꯣꯛꯄꯁꯨ ꯉꯝꯒꯅꯤ ꯍꯥꯏꯔꯝꯂꯒ ꯃꯂꯩꯌꯥ ꯃꯌꯨꯝ ꯇꯝꯅ ꯌꯥꯡꯅ ꯆꯠꯈꯤꯔꯝꯃꯤ ꯃꯤꯐꯠꯇ ꯈꯣꯛꯂꯦꯟ ꯃꯍꯥꯛꯇꯤ ꯁꯤꯡꯅꯔꯛꯂꯦ ꯃꯇꯥꯒꯨꯝ ꯐꯠꯇ ꯋꯥꯈꯜ ꯀꯌꯥ ꯑꯃ ꯈꯜꯂꯛꯏ ꯃꯥꯒꯨꯝꯕꯤ ꯑꯣꯛꯇꯕꯤꯅ ꯑꯩꯒꯤ ꯃꯥꯏꯗ ꯈꯨꯠ ꯊꯥꯔꯕ ꯐꯩ ꯑꯗꯨꯗꯤ ꯃꯥ ꯉꯁꯤ ꯑꯩꯅ ꯍꯥꯠꯇꯣꯛꯄꯤꯕ ꯇꯥꯔꯦꯗꯅ ꯏꯇꯥꯎꯆꯥ ꯆꯠꯁꯤꯜꯂꯣ ꯃꯋꯥ ꯌꯨꯔꯥꯏꯁꯨꯕꯨ ꯂꯩꯇ꯭ꯔꯤꯉꯩꯗ ꯇꯥꯟꯖꯥ ꯌꯦꯡꯗꯨꯅ ꯃꯂꯩꯌꯥꯕꯨ ꯉꯁꯤꯕꯨ ꯍꯥꯠꯀꯗꯕꯅꯤ ꯃꯥꯅꯤ ꯏꯇꯥꯎ ꯈꯣꯛꯂꯦꯟ ꯍꯥꯠꯀꯗꯕꯅꯤ ꯍꯥꯏꯗꯨꯅ ꯃꯂꯩꯌꯥꯒꯤ ꯃꯇꯨꯡ ꯏꯟꯅꯈꯤꯕ ꯑꯁꯤ ꯂꯥꯞꯅ ꯌꯦꯡꯂꯤꯕꯤ ꯊꯥꯒꯣꯏ ꯑꯃꯗꯤ ꯏꯕꯦ ꯍꯥꯏꯕꯤ ꯑꯅꯤꯅ ꯉꯥꯡꯅꯈꯤꯕ ꯋꯥꯐꯝꯗꯤ ꯇꯥꯗꯕꯅ ꯁꯦꯔꯥꯟꯅ ꯋꯥꯈꯜꯗ ꯑꯁꯨꯝ ꯍꯥꯏꯅꯔꯤ ꯏꯁ ꯂꯣꯏꯔꯦ ꯅꯨꯄꯥꯁꯤꯅ ꯃꯈꯨꯠꯀ ꯄꯥꯏꯌꯦ ꯑꯗꯨꯒꯅꯤ ꯏꯃꯣ ꯏꯕꯦꯝꯃ ꯅꯨꯄꯥꯁꯤꯡ ꯑꯁꯤꯅ ꯃꯥꯒꯤ ꯃꯇꯨꯡ ꯏꯟꯅꯈ꯭ꯔꯤꯕꯁꯦ ꯃꯥꯅ ꯀꯧꯕ ꯁꯣꯏꯗꯅ ꯑꯣꯏꯔꯤꯅꯤ ꯃꯁꯤꯗꯤ ꯇꯥꯟꯖꯥ ꯆꯥꯔꯦ ꯃꯔꯨ ꯀꯣꯛꯅꯕ ꯂꯩꯀꯥꯏ ꯇꯥꯛꯂꯨꯔꯁꯤ ꯂꯥꯛꯑꯣ ꯍꯣꯏꯅꯦ ꯄꯣꯛ ꯇꯥꯛꯂꯨꯔꯁꯤ ꯇꯥꯟꯅꯔꯒ ꯌꯦꯡꯕꯁꯦ ꯀꯥꯟꯅꯗ꯭ꯔꯁꯦ ꯀꯨꯝꯍꯩ ꯑꯃꯗꯤ ꯌꯦꯡꯕ ꯐꯪꯂꯅꯤ ꯉꯁꯤꯗꯤ ꯍꯥꯏꯗꯨꯅ ꯃꯈꯣꯏ ꯑꯅꯤꯅ ꯑꯔꯥꯟꯕ ꯍꯦꯟꯖꯤꯟꯕ ꯄꯥꯎ ꯀꯌꯥ ꯁꯟꯗꯣꯛꯇꯨꯅ ꯈꯨꯜ ꯂꯩꯀꯥꯏ ꯇꯥꯛꯇꯨꯅ ꯃꯂꯩꯌꯥꯒꯤ ꯃꯌꯨꯝ ꯇꯝꯅ ꯂꯥꯛꯂꯝꯃꯤ ꯁꯣꯝꯗꯅ ꯃꯂꯩꯌꯥ ꯁꯣꯟꯊꯔꯕ ꯋꯥꯈꯜ ꯄꯨꯗꯨꯅ ꯃꯌꯨꯝꯗ ꯃꯈꯣꯡ ꯇꯞꯅ ꯊꯥꯡꯗꯨꯅ ꯍꯟꯖꯤꯜꯂꯛꯏ ꯆꯨꯔꯤꯗ ꯃꯈꯣꯡ ꯁꯠ ꯌꯥꯟꯊꯗꯨꯅ ꯐꯝꯂꯒ ꯎꯈꯣꯡꯇꯦꯟ ꯑꯗꯨꯗ ꯃꯀꯣꯛ ꯉꯥꯗꯨꯅ ꯋꯥꯈꯜ ꯈꯜꯂꯤ ꯑꯩꯅ ꯇꯧꯔꯤꯕꯁꯤꯕꯨ ꯌꯥꯝꯅ ꯂꯥꯜꯂꯕ꯭ꯔꯥ ꯑꯩ ꯆꯨꯍꯤ ꯌꯣꯟꯕꯁꯤ ꯇꯣꯛꯂꯁꯤꯔꯅꯦ ꯃꯁꯤ ꯇꯣꯛꯂꯒꯅ ꯏꯁꯥꯁꯤꯡꯒꯤ ꯃꯕꯨꯛꯇꯤ ꯀꯔꯝꯅ ꯊꯟꯒꯅꯤ ꯑꯩꯅ ꯅꯨꯄꯥ ꯑꯣꯏꯔꯝꯂꯕꯗꯤ ꯉꯁꯤ ꯑꯩꯅ ꯋꯥꯔꯤꯕ ꯀꯌꯥꯁꯤ ꯋꯥꯔꯝꯂꯣꯏ ꯇꯣꯜꯂꯤꯗꯀꯣ ꯅꯨꯄꯤꯖꯥ ꯑꯣꯏꯕꯤꯒꯤ ꯄꯨꯟꯁꯤ ꯑꯩꯒꯤ ꯄꯨꯟꯁꯤ ꯂꯝꯕꯤ ꯑꯁꯨꯝ ꯃꯝꯁꯤꯜꯂꯛꯄꯒꯨꯝꯅꯤ ꯃꯤꯅꯣꯛ ꯄꯨꯕ ꯃꯥꯏꯈꯨꯝ ꯑꯁꯤꯅ ꯈꯨꯝꯖꯤꯜꯂꯤꯕ ꯑꯩꯒꯤ ꯑꯋꯥꯕ ꯁꯛꯇꯝ ꯑꯁꯤꯗꯤ ꯃꯄꯨ ꯃꯥꯠꯇꯅ ꯎꯕꯤꯔꯝꯒꯅꯤ ꯍꯥꯏꯗꯨꯅ ꯀꯞꯂꯤꯉꯩ ꯃꯥꯒꯤ ꯅꯨꯄꯥ ꯁꯥꯖꯧ ꯊꯣꯔꯛꯇꯨꯅ ꯍꯥꯏ ꯀꯩꯅꯣ ꯁꯦꯜ ꯈꯔ ꯄꯤꯔꯛꯑꯣ ꯃꯂꯩꯌꯥ ꯋꯥ ꯑꯃ ꯈꯨꯝꯂꯨꯗꯦ ꯃꯐꯅꯦꯛ ꯃꯁꯤꯗ ꯀꯤꯔꯤꯕ ꯁꯦꯜ ꯑꯗꯨ ꯁꯠ ꯂꯧꯊꯣꯛꯇꯨꯅ ꯄꯤꯔꯛꯂꯝꯃꯤ ꯁꯣꯛꯊꯔꯕ ꯃꯥꯒꯤ ꯋꯥꯈꯜꯅ ꯑꯃꯨꯛ ꯋꯥꯍꯪ ꯍꯪꯅꯤꯡꯕ ꯄꯣꯛꯇ꯭ꯔ ꯃꯥꯜꯂꯦ ꯃꯥꯒꯤ ꯅꯨꯄꯤꯒꯤ ꯃꯇꯧꯗ ꯁꯥꯖꯧ ꯈꯖꯤꯛꯇꯤ ꯉꯛꯆꯥꯅꯩ ꯑꯗꯨꯕꯨ ꯁꯦꯜ ꯐꯪꯂꯕꯗ ꯍꯟꯅ ꯌꯦꯡꯂꯝꯗ ꯃꯈꯣꯡ ꯇꯞꯅ ꯊꯥꯡꯗꯨꯅ ꯆꯠꯈꯤꯔꯝꯃꯤ ꯑꯁꯨꯝꯅ ꯁꯥꯖꯧ ꯆꯠꯈ꯭ꯔꯕꯗ ꯃꯂꯩꯌꯥꯅ ꯅꯥꯏꯇꯣꯝ ꯂꯩꯔꯤꯉꯩ ꯂꯨꯝꯗꯨꯅ ꯂꯩꯔꯤꯕ ꯈꯣꯛꯂꯦꯟ ꯃꯥꯒꯤ ꯀꯥꯡꯕꯨꯁꯤꯡꯒ ꯃꯔꯤ ꯆꯪꯁꯤꯜꯂꯛꯇꯨꯅ ꯍꯥꯏ ꯅꯨꯄꯤ ꯄꯦꯠ ꯂꯧꯕꯤ ꯆꯨꯍꯤ ꯂꯂꯣꯟꯕꯤ ꯅꯪꯅ ꯑꯩꯕꯨ ꯎꯁꯤꯠꯇꯕ ꯑꯩꯒꯤ ꯑꯁꯨꯛ ꯇꯥꯡꯕ ꯐꯖꯈ꯭ꯔꯕ ꯃꯥꯏꯁꯤꯗ ꯅꯪꯅ ꯈꯨꯄꯥꯛꯅꯒꯁꯨ ꯊꯥꯕ ꯁꯥꯏ ꯍꯦ ꯏꯇꯥꯎꯆꯥ ꯃꯁꯤ ꯌꯨꯝꯗ ꯄꯨꯁꯤꯠ ꯍꯥꯠꯇꯣꯛꯀꯗꯕꯅꯤ ꯃꯍꯥꯛ ꯍꯥꯏꯗꯨꯅ ꯅꯝꯖꯥ ꯅꯝꯊꯦꯛꯅꯔꯛꯄꯁꯤꯗ ꯇꯥꯟꯖꯥ ꯆꯥꯅ ꯈꯨꯜ ꯂꯩꯀꯥꯏ ꯍꯨꯞꯇꯨꯅ ꯆꯪꯁꯤꯜꯂꯛꯏ ꯐꯠꯇ꯭ꯔꯕ ꯅꯨꯄꯥ ꯃꯈꯣꯏ ꯈꯔ ꯑꯗꯨꯕꯨꯁꯨ ꯂꯩꯀꯥꯏꯒꯤ ꯄꯥꯈꯪ ꯃꯆꯥ ꯃꯈꯣꯏ ꯈꯔꯅ ꯐꯨꯊꯔꯝꯃꯤ ꯃꯂꯩꯌꯥꯗ ꯑꯣꯟꯁꯤꯟꯗꯨꯅ ꯑꯍꯜ ꯑꯣꯏꯔꯕꯤ ꯅꯨꯄꯤ ꯑꯃꯅ ꯑꯃꯨꯛ ꯍꯥꯏ ꯍꯦ ꯆꯨꯍꯤ ꯌꯣꯟꯕꯤ ꯏꯔꯥꯡ ꯄꯨꯕꯤ ꯅꯪ ꯉꯁꯤꯗꯤ ꯅꯔꯨ ꯀꯣꯛꯄ ꯇꯥꯔꯦ ꯅꯠꯇꯦ ꯂꯩꯀꯥꯏꯁꯤꯕꯨ ꯅꯪꯅ ꯀꯔꯤ ꯑꯣꯏꯅ ꯎꯔꯕꯒꯦ ꯍꯥ ꯑꯍꯜ ꯂꯃꯟ ꯄꯥꯟꯗꯦ ꯈꯜꯂꯕ꯭ꯔꯣ ꯅꯋꯥ ꯌꯨ ꯉꯥꯎꯕ ꯂꯩꯇ꯭ꯔꯤꯉꯩ ꯅꯨꯄꯥ ꯃꯌꯥꯝ ꯄꯨꯁꯤꯜꯂꯒ ꯀꯨꯝꯍꯩ ꯇꯧꯔꯤꯅꯤꯅꯦ ꯅꯪ ꯍꯥ ꯋꯥꯔꯛꯇꯕꯤ ꯑꯃꯅ ꯑꯣ ꯃꯔꯨ ꯀꯣꯛꯄꯗ ꯅꯠꯇꯦ ꯃꯀꯣꯛꯇꯣ ꯁꯨꯅꯨ ꯌꯥꯡꯉꯛꯇꯩꯁꯤ ꯑꯣꯛꯇꯕꯤꯗꯤ ꯑꯗꯨꯝ ꯌꯦꯠ ꯂꯥꯛꯅꯕꯅ ꯃꯇꯤꯛ ꯆꯥꯏ ꯑꯣ ꯀꯗꯥꯏꯅꯣ ꯀꯥꯇꯤ ꯄꯨꯔꯛꯑꯣ ꯃꯁꯝ ꯀꯛꯁꯦ ꯍꯥꯏꯗꯨꯅ ꯃꯌꯥꯝ ꯆꯪꯂꯒ ꯃꯂꯩꯌꯥꯕꯨ ꯃꯁꯝ ꯃꯅꯥ ꯀꯛꯊꯠꯄꯤ ꯃꯁꯤꯗ ꯁꯥꯖꯧ ꯁꯠ ꯆꯣꯡꯁꯤꯜꯂꯛꯇꯨꯅ ꯀꯥꯇꯤꯗꯨ ꯅꯨꯄꯤꯗꯨꯒꯤ ꯃꯈꯨꯠꯇꯒꯤ ꯃꯨꯟꯗꯨꯅ ꯍꯥꯏ ꯏꯅꯦ ꯑꯗꯨꯝ ꯇꯧꯕꯤꯒꯅꯨ ꯃꯁꯤ ꯄꯨꯝꯅꯃꯛ ꯑꯩꯅ ꯂꯥꯟꯕ ꯉꯥꯛꯇꯅꯤ ꯍꯦ ꯁꯥꯖꯧ ꯌꯨꯔꯥꯏ ꯁꯨꯕ ꯅꯪꯅ ꯀꯔꯤ ꯈꯪꯉꯤ ꯍꯥ ꯀꯥꯇꯤꯗꯨ ꯄꯔꯕ ꯄꯤꯔꯛꯑꯣ ꯅꯪꯅ ꯀꯔꯤ ꯈꯪꯒꯦꯕ ꯅꯇꯨꯡ ꯑꯣꯛꯇꯕꯤꯁꯦ ꯋꯥꯔꯛꯑꯝꯒꯦ ꯏꯅꯦ ꯐꯠꯇ꯭ꯔꯕꯁꯤꯡꯗꯨꯅ ꯃꯂꯩꯌꯥꯕꯨ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯒꯦ ꯄꯨꯟꯁꯤ ꯇꯦꯝꯁꯤꯡꯅꯒꯦ ꯍꯥꯏꯅ ꯂꯥꯛꯈꯤꯕꯅꯤ ꯑꯩ ꯅꯨꯄꯥꯁꯤꯡꯗꯨꯅ ꯍꯥꯏꯕ ꯋꯥ ꯂꯣꯏꯅ ꯇꯥꯖꯍꯧꯏ ꯁꯥꯖꯧ ꯀꯔꯤꯅꯣ ꯅꯪꯅ ꯍꯥꯏꯔꯤꯁꯦ ꯅꯠꯇꯦ ꯅꯪꯅ ꯍꯥꯏꯔꯤꯁꯦ ꯑꯆꯨꯝꯕ꯭ꯔꯥ ꯁꯦꯡꯅ ꯑꯝꯇ ꯍꯥꯏꯌꯨ ꯃꯥꯅꯦꯅꯦ ꯑꯩꯅ ꯑꯩꯒꯤ ꯅꯨꯄꯤꯒꯤ ꯁꯝꯕꯜ ꯑꯣꯏꯕꯗ ꯃꯇꯤꯛ ꯆꯥꯈꯤꯗꯕꯗꯒꯤ ꯊꯣꯛꯈꯤꯕ ꯉꯥꯛꯇꯅꯤ ꯍꯦ ꯇꯥ ꯇꯧꯁꯤꯟꯅꯅꯨ
nang madu ngasi khakta khanglakpra ha nate ngasi khakta wakhal ka to mok hekta tarakpro nan makai nang kaidau lewi ine ngasi di malaya ai gi phamda sairakhide ai bu yu thakbiganu haina su khamlakhide madam tumin angawbigum phamdu lehki warak pinaba leitrabada miyoibadi wakhal tari haibado ai gi phamda ngasi di thoki ai singnaraduna magi manak hanjilakpada nupa singna tunuma usit hawaiduna ngangba tahobani aina sangsingi khonabada khulai kai miyam lakpiri basini hey nupiya nang ni irang jagoi saramlaga purup haidup sari basini karigino ha nasil dukhumu harib si sumra sumra hayo malaya makok marui pha phaw makai leimai di yengduna mabi tap tap sinthaduna tapna pakum lei ai nupini ai mama ni ai nuksibani ai leirapni ai minokni ai maisani ai yumburembini ai irang pubini karamba nupi hoibina mapuroibagi minungsi pamdabagi adubu aigi pamdadi minungsi likla amattasu phangkhide isagi khanbada ai siba phauba kikide makhoi anitane aigi mitki mani nungsiba yaudraba thamoida aina karambara tana haurasige Sambal kami drama lekol da sakti leirangi mapu leibra hayo mapu kanano aigi minoki marumda mai kumasigi tungda aing kuding isa kondo na sinthagi bipirang noina karigi ukide yumama lepada nupagi di thaudang yaudabra irang pui haibagi irala sina aigi minungsi pumbadi loina kumjin krabra nakoi hayo nakoi hayo ai bukari tau haibano apaba nupa ama piyo aisu apabi mama mo oisake aisu apabi mama oisake hey chilai biya wahai duna yadro ha nang khaktara na puri bu okti base nupi kaya ama mawa mapuroi bana mirai birabi kokthok ama lari basidi makhoi su sil tali yung pu na buhot lai adubu nang dong na loina irang pudi khangdabra ai su mini biyoi bane ai su soiba leki adubu lambi ase isana sakte khanki bade ai khanki de hemalaya yare wa makhatanu khara kapsil lauksinarabdi yare gumbirigi pirang do ai khoi yengningi nasamna na khra lemawri bado narai bok pharabani handaki matang asidi nang bunga mirage matung sum torobadi nang khuselu natai nang na khoi animak khuldagi tangthoki ke damni khanglabra sajona ine khoi made khulai kai sigi isli naw pumna ngasigi di ai gi nupi madi ai bunga piro ngasi dagi ai wakhal targe malaya busu wahalaroi ai tumlubudagi mikap thoklabagum lei nupa mana na baibo natu thini khanglabadi yum mama karamna lingani hana tamko yung kaibana khunai se maning halal mani kaw mayam adudi ngasidi akhoi bu ngakpirasi aduga khoklen amadi magi khongbu singsu khulakpada warak halurasi salase mayam salase haiduna mayam pumba hanna khirami miyam pumna maksat khrabada bibaton amadi pari mamagi manakta sangsinduna kaplai pari na ima kaigino moini mabu purisa aidi labuktagi su holibani imabu moina pupiri hai ai khangdi ima nang moina masam kaisi kaigino ima nang mogi pol huralu brai ma kaigino imagi masam moina kaise imagi pari imagi pibaton ima kaisu tawdese nakoi musak lamdri bro ima sak sembigi saru lao ima kaisu tawde kapanuse isa sidi karigi kaplibano nupa na bu kapra imagi bu nupita na kapan nakoi kapan imata na kapane icha kapayad icha di kapayad haiduna hihi kaptu na masabu mathanung na konsimbi malaya sajausu mataw sida nungai traduna malaya gi makhut pasindun hairei malaya ai nangi na phamda lantre makhoi mapa yare lan krai bu wai duna ai gi asok pa thamoi tai sin mangamloi
ꯅꯪꯅ ꯅꯨꯄꯥ ꯊꯣꯛꯅ ꯅꯁꯥꯁꯤꯡꯒꯤ ꯈꯜꯂꯒ ꯍꯤꯡꯂꯛꯄ ꯃꯤꯀꯨꯞ ꯑꯗꯣ ꯑꯩ ꯉꯥꯏꯒꯦ. ꯃꯇꯝ ꯑꯗꯨꯗ ꯑꯩ ꯅꯪꯕꯨ ꯉꯥꯛꯄꯤꯒꯦ. ꯃꯂꯌꯥ, ꯑꯩꯅ ꯅꯐꯝꯗ ꯋꯥꯁꯛꯂꯤ. ꯑꯩ ꯉꯁꯤꯗꯒꯤ ꯏꯆꯥꯁꯤꯡꯒꯤꯗꯃꯛ ꯍꯤꯡꯒꯅꯤ. ꯅꯪꯕꯨꯁꯨ ꯋꯥꯍꯜꯂꯔꯣꯏ. ꯃꯈꯣꯏ ꯃꯄꯥ, ꯃꯤꯀꯨꯞ ꯑꯁꯦ ꯑꯩꯅ ꯋꯥꯅ ꯉꯥꯏꯖꯔꯛꯄꯅꯤ. ꯉꯁꯤꯗꯤ ꯃꯇꯝ ꯌꯧꯔꯛꯂꯕꯣꯏꯀꯣ? ꯑꯁꯨꯝ ꯇꯧꯅ ꯅꯨꯃꯤꯠ ꯑꯁꯤꯗꯒꯤ ꯁꯥꯖꯧ ꯋꯥꯈꯜ ꯇꯥꯔꯛꯇꯨꯅ ꯑꯐꯕ ꯌꯨꯝ ꯑꯃ ꯁꯦꯝꯅꯕ ꯍꯣꯠꯅꯈꯤ. ꯑꯗꯨꯕꯨ ꯁꯪꯈ꯭ꯔꯕ ꯃꯆꯨ ꯀꯣꯛꯇꯕꯒꯨꯝ ꯇꯥꯈ꯭ꯔꯕ ꯃꯃꯤꯒꯨꯝ ꯂꯩꯀꯥꯏ ꯑꯗꯨꯅ ꯁꯣꯟꯅꯕꯗꯤ ꯂꯦꯞꯈꯤꯗꯦ ꯁꯨꯍꯤ ꯌꯣꯟꯕꯤ ꯏꯔꯥꯡ ꯄꯨꯕꯤꯗꯣ.